ꯑꯅꯧꯕ ꯖꯦꯅꯦꯔꯦꯁꯟꯁꯤꯗꯗꯤ ꯑꯩꯈꯣꯏꯅ ꯑꯆꯨꯝꯕ ꯑꯐꯕ ꯚꯣꯠ ꯀꯃꯥꯏꯅ ꯊꯥꯗꯒꯗꯒꯦ, ꯂꯩꯕꯥꯛꯀꯤ ꯂꯩꯔꯤꯕ ꯐꯤꯕꯝꯁꯤ ꯌꯦꯡꯉꯨ ꯀꯥꯏꯅ, ꯑꯗꯨꯅꯦꯕ ꯑꯦꯀꯥꯗꯦꯃꯤꯛꯁꯤꯡ, ꯏꯟꯇꯦꯂꯦꯛꯆꯨꯋꯦꯜꯁꯤꯡꯁꯤꯅ ꯇꯧꯗꯣꯏꯁꯦ꯫ ꯕꯠ ꯑꯦꯃꯣꯡ ꯗꯣꯁ ꯏꯟꯇꯦꯂꯦꯛꯆꯨꯋꯦꯜꯁ, ꯑꯩꯈꯣꯏꯒꯤ MPꯁꯨ ꯑꯣꯖꯥ ꯑꯃꯅꯤ, ꯏꯟꯇꯦꯂꯦꯛꯆꯨꯋꯦꯜ ꯑꯃꯅꯤ, ꯃꯥꯅ ꯉꯥꯡꯉꯤꯁꯤꯡꯁꯦ ꯑꯩꯈꯣꯏꯁꯨ ꯇꯥꯔꯤꯀꯣ꯫ ꯉꯁꯥꯏ ꯑꯩꯅ ꯇꯧꯔꯤꯕ ꯀ꯭ꯔꯤꯇꯤꯁꯤꯖꯝꯗꯨꯗꯤ ꯇꯁꯦꯡꯅ ꯍꯥꯏꯀꯥꯟꯗ ꯑꯩꯈꯣꯏꯅ ꯎꯖꯕꯒꯤ ꯋꯥꯅꯦꯕ꯫ But at the end of the day, ꯃꯥꯒꯤ ꯊꯃꯣꯏ, ꯃꯥꯒꯤ ꯋꯥꯈꯜꯂꯣꯟ, ꯃꯥꯒꯤ ꯊꯧꯅꯥꯗꯨꯗꯤ ꯑꯩꯈꯣꯏꯅ ꯑꯗꯨꯝ ꯊꯥꯒꯠꯂꯀꯥꯟꯗ ꯑꯩꯈꯣꯏꯁꯨ ꯏꯚꯟ ꯁꯞꯄꯣꯔꯠ ꯇꯧꯔꯤꯅꯦꯕ꯫ ꯁꯦꯡꯅ ꯑꯣꯄꯟꯂꯤ ꯋꯤ ꯁꯦ, ꯀꯩꯅꯣ ꯍꯥꯏꯀꯥꯟꯗ ꯑꯆꯨꯝꯕ ꯇꯧꯕ ꯃꯤ, ꯑꯐꯕ ꯃꯤ ꯇꯧꯕꯗꯨꯗꯤ ꯁꯞꯄꯣꯔꯠ ꯇꯧꯗꯅ ꯀꯅꯥ ꯇꯧꯗꯣꯏꯅꯣ? ꯑꯗ ꯑꯆꯨꯝꯕ ꯑꯐꯕ ꯃꯤꯗꯨꯅ ꯏꯔꯦꯁꯄꯣꯟꯁꯤꯕꯜ ꯑꯣꯏꯔꯛ ꯇꯥꯔꯒꯗꯤ, that's where we as a media, we come in. ꯑꯩꯈꯣꯏꯅ ꯃꯗꯨꯒꯤ ꯄꯣꯠꯇꯨꯅꯦꯕ ꯑꯩꯈꯣꯏꯅ ꯂꯥꯛꯇꯣꯏꯁꯦ꯫ ꯑꯗꯨ ꯇꯥꯔꯗꯤ ꯑꯩ ꯈꯪꯅꯩ, ꯑꯩꯒ ꯆꯥꯟꯅꯩ ꯍꯥꯏꯅ ꯑꯩꯅ ꯃꯥꯒꯤꯗꯃꯛꯇ ꯁꯨꯝ ꯌꯥꯀꯥ ꯌꯦꯡ ꯇꯥꯔꯒꯗꯤ, ꯁꯨꯝ ꯆꯠ ꯇꯥꯔꯒꯗꯤ, then ꯑꯩꯁꯨ ꯀꯔꯤ ꯑꯣꯏꯔꯒꯦ ꯍꯥꯏꯕ ꯀꯣꯏꯁꯟꯗꯨ ꯋꯥꯏꯅꯦꯕ꯫ I am just a member of a herd, herd mentality ꯍꯥꯏ ꯇꯥꯔꯒꯗꯤ, ꯃꯥꯅ ꯅꯨꯃꯤꯠꯁꯦ ꯑꯩꯈꯣꯏꯒꯤ ꯅꯣꯡꯄꯣꯛꯇ ꯊꯣꯛꯀꯦ, ꯅꯣꯡꯆꯨꯞꯇ ꯊꯣꯛꯀꯦ, ꯆꯨꯝꯃꯤ, ꯆꯨꯝꯃꯤ ꯁꯥꯔ ꯍꯥꯏꯕ ꯄꯣꯠ ꯑꯃ ꯑꯗꯨꯝ ꯆꯠꯇ꯭ꯔꯣ? BJP, ꯑꯩꯈꯣꯏ ꯃꯣꯗꯤ ꯖꯤꯟꯗꯥꯕꯥꯗ ꯍꯥꯏ ꯀꯥꯟꯗ ꯃꯌꯥꯝ ꯄꯨꯂꯞ ꯈꯨꯕꯥꯛ ꯈꯨꯅꯕ ꯐꯤꯕꯝꯗꯀꯣ, ꯅꯍꯥꯟ ꯂꯥꯛꯏꯕ ꯃꯣꯗꯤꯒꯤ ꯊꯣꯛꯂꯛꯏ ꯃꯌꯥꯝꯗꯣ ꯑꯩꯈꯣꯏꯅ ꯍꯪꯕ ꯀꯥꯟꯗꯗꯤ ꯀꯔꯤꯅꯣ ꯑꯝꯇ ꯌꯦꯡꯉꯨꯅꯦ꯫ ꯀꯪꯂꯥ ꯃꯃꯥꯡꯗ ꯐꯣꯇꯣ ꯅꯝꯗ ꯌꯥꯗꯦ, ꯃꯌꯥꯝ ꯅꯣꯡ ꯆꯣꯠꯂꯀꯥꯟꯁꯤꯗ ꯂꯥꯛꯑꯦ, ꯁꯥꯇꯤꯟꯁꯨ ꯄꯨꯁꯟꯕ ꯌꯥꯎꯔꯦ, ꯅꯪ ꯂꯣꯛ ꯊꯨꯡꯕ ꯃꯌꯥꯝ ꯑꯃ ꯌꯥꯎꯔꯦ꯫ ꯁꯤꯒꯤ ꯁꯣꯔꯠ ꯑꯣꯐ ꯑꯩꯈꯣꯏꯒꯤ ꯑꯣꯄ꯭ꯔꯦꯁꯤꯞ ꯑꯣꯏꯕ ꯃꯤꯒꯤ ꯐ꯭ꯔꯤꯗꯝ ꯑꯣꯐ ꯀꯩꯅꯣ ꯍꯥꯏꯇꯥꯔꯦ, ꯃꯤꯒꯤ ꯐꯟꯗꯥꯃꯦꯟꯇꯦꯜ ꯔꯥꯏꯠꯁꯤꯡꯁꯤꯗ ꯑꯩꯈꯣꯏꯒꯤ ꯆꯪꯁꯤꯜꯂꯀꯥꯟꯁꯤꯗ ꯁꯨꯞꯅꯝ ꯅꯝꯃꯀꯥꯟꯗ ꯁꯨꯄꯥꯏ ꯄꯥꯏꯅꯤ ꯍꯥꯏꯕꯗꯨꯗꯤ ꯀ꯭ꯂꯥꯁꯤꯛ ꯑꯣꯄ꯭ꯔꯦꯁꯟꯅꯦꯕ꯫ ꯅꯍꯥꯟꯈꯩ ꯃꯅꯤꯄꯨꯔꯗ ꯀꯩꯗꯧ ꯂꯩꯒꯦ? ꯃꯅꯤꯄꯨꯔꯒꯤ ꯃꯦ 3ꯔꯗꯒꯤ ꯍꯧꯔꯀꯥꯟꯁꯤꯗꯕꯨ ꯑꯗꯨꯗ ꯑꯃꯤꯠ ꯁꯥꯍ ꯂꯥꯛꯑꯝꯕ ꯀꯥꯟꯗ ꯃꯊꯪ ꯂꯥꯛꯇꯣꯏ ꯀꯩꯒꯤꯅꯣ? ꯀꯔꯤ ꯃꯇꯝꯒꯤ, ꯀꯔꯤ ꯃꯔꯝꯒꯤꯅꯣꯕ? ꯁꯤꯗꯩꯁꯤꯗ ꯍꯥꯟꯅ ꯑꯣꯜꯔꯦꯗꯤ ꯂꯩꯔꯝꯃꯕ, ꯍꯥꯟꯅꯒꯤ ꯃꯁꯥꯒꯤ ꯂꯩꯖꯔꯝꯃꯕ ꯑꯩꯈꯣꯏꯒꯤ ꯄ꯭ꯔꯣꯖꯦꯛ ꯍꯥꯏꯇꯥꯔꯦꯀꯣ, ꯁꯦꯀ꯭ꯔꯦꯇꯔꯤꯌꯦꯠꯁꯤꯕꯨ ꯉꯔꯥꯡ ꯅꯍꯥꯟ ꯁꯥꯕ꯭ꯔꯅꯦ? ꯋꯥꯔꯤꯕꯨ ꯍꯥꯏꯁꯦ, ꯅꯍꯥꯟꯒꯤ, it's an ongoing project. ꯑꯗꯨ ꯑꯣꯟꯒꯣꯌꯤꯡ ꯄ꯭ꯔꯣꯖꯦꯛꯇꯨꯗ ꯁꯪꯒꯥꯔꯝꯈꯩ ꯋꯥꯔꯤ ꯅꯧꯅ ꯀꯔꯤꯝ ꯄꯤꯔꯝꯕ ꯀꯩ ꯂꯩꯒꯦꯕ? ꯃꯅꯤꯄꯨꯔꯒꯤ ꯃꯇꯥꯡꯗ ꯀꯩ ꯍꯥꯏꯔꯝꯒꯦꯕ? ꯑꯩꯈꯣꯏꯒꯤ ꯀꯩꯅꯣ ꯃꯇꯥꯡꯗ ꯑꯩꯈꯣꯏ ꯀꯩꯗꯧꯕꯩꯅꯣ ꯃꯥꯅ ꯀꯨꯀꯤ ꯃꯐꯝꯗ ꯆꯠꯂꯀꯥꯟꯗ ꯃꯅꯤꯄꯨꯔꯒꯤ ꯏꯝꯐꯥꯜ ꯀꯪꯂꯥꯗ ꯑꯃꯨꯛ ꯂꯥꯛꯏ ꯀꯩꯒꯤꯅꯣ? ꯅꯠꯇ꯭ꯔꯣ? ꯇꯣꯉꯥꯟ ꯇꯣꯉꯥꯟ ꯑꯩꯈꯣꯏ ꯂꯩꯉꯥꯛ ꯄꯤꯗꯣꯔꯤꯕ꯭ꯔꯥꯕ? ꯅꯠꯇ꯭ꯔꯒ ꯃꯅꯤꯄꯨꯔ ꯊꯨꯒꯥꯏꯗꯣꯔꯤꯕ꯭ꯔꯥ ꯑꯜꯇꯤꯃꯦꯠꯇ? ꯍꯧꯖꯤꯛꯇꯤ ꯀꯥꯏꯔꯦ꯫ ꯀꯥꯏꯕ ꯍꯥꯏꯇꯥꯔꯒꯗꯤ ꯑꯝꯇ ꯍꯥꯏꯕꯤꯌꯨꯅꯦ, ꯀꯅꯥꯝꯇ ꯍꯧꯖꯤꯛ ꯆꯤꯡ ꯆꯠ ꯉꯝꯃꯤꯕ꯭ꯔꯥꯕ? ꯀꯥꯡꯄꯣꯛꯄꯤ ꯆꯠ ꯉꯝꯃꯤꯕ꯭ꯔꯥ? ꯆꯨꯔꯆꯥꯟꯄꯨꯔ ꯆꯠ ꯉꯝꯃꯤꯕ꯭ꯔꯥꯕ? ꯑꯗꯨ ꯉꯝꯃꯦ ꯍꯥꯏꯇꯥꯔꯗꯤ, ꯌꯦꯁ, ꯑꯩꯈꯣꯏ ꯍꯥꯏꯒꯦꯕ, BJP very good. ꯑꯗꯨ BJP ꯐꯩ ꯍꯥꯏꯕ ꯃꯤꯁꯤꯡꯅ ꯍꯥꯟꯅ ꯃꯃꯥꯡ ꯊꯥ ꯆꯠꯄꯤꯌꯨ ꯍꯥꯏꯕ ꯇꯥꯔꯒꯗꯤ, ꯅꯠꯇ꯭ꯔꯥ? ꯉꯝꯕ꯭ꯔꯥ ꯌꯦꯡꯁꯦꯕ꯫ ꯑꯗꯨꯗꯤ ꯉꯝꯃꯣꯏꯕ, ꯅꯠꯇ꯭ꯔꯥ? ꯑꯗꯨꯅ ꯑꯩꯅ ꯍꯥꯏꯅꯤꯡꯉꯤ ꯄꯣꯠꯁꯤꯗꯤ, ꯇꯁꯦꯡꯅ ꯍꯥꯏ ꯀꯥꯟꯁꯤꯗ ꯑꯩꯈꯣꯏꯒꯤ ꯔꯦꯊꯣꯔꯤꯛꯁꯤꯡꯁꯦ ꯑꯩꯈꯣꯏ ꯇꯥꯗꯦ, ꯂꯣꯏ ꯇꯥꯏ ꯍꯥꯏꯕꯗꯤ ꯑꯩꯈꯣꯏ ꯉꯥꯡꯉꯤꯕ ꯈꯣꯠꯂꯤꯕꯁꯤꯡꯁꯦ ꯑꯩꯈꯣꯏ ꯂꯣꯏ ꯇꯥꯖꯩ꯫ ꯌꯦꯁ, ꯑꯗꯨꯒꯤꯗꯤ ꯑꯩꯈꯣꯏꯅ ꯉꯥꯡꯉꯨꯕ ꯑꯩꯅ ꯁꯣꯏꯔꯦ, then ꯑꯩꯅ ꯁꯣꯏꯕꯗꯨꯒꯤ ꯑꯩꯒꯤ ꯀꯩꯅꯣꯗꯣ, "I am sorry" ꯍꯥꯏꯕꯗꯨꯗꯤ ꯀꯩꯁꯨ ꯀꯥꯏꯗꯦ, ꯅꯨꯄꯥ ꯊꯣꯛꯑꯦꯅ ꯍꯥꯏꯖꯒꯦꯕꯀꯣ꯫ ꯑꯗꯨꯕꯨ ꯃꯤꯌꯥꯝꯅ ꯏꯈꯪ ꯈꯪꯅꯔꯕ ꯄꯣꯠꯇ ꯑꯩꯈꯣꯏꯒꯤ ꯃꯤꯠꯇ ꯃꯃꯥꯡꯗ ꯇꯥꯔ ꯂꯩꯔꯤꯕ ꯄꯣꯠꯁꯤꯡꯁꯤꯗ ꯃꯗꯨꯗ ꯑꯣꯏꯅ ꯑꯩꯈꯣꯏꯅ ꯈꯟꯅꯕ ꯃꯊꯧ ꯇꯥꯏ ꯍꯥꯏꯅ ꯈꯟꯖꯩꯕ꯫ ꯑꯩꯈꯣꯏ MP ꯕꯤꯃꯣꯜꯅ ꯑꯗꯨ ꯍꯥꯏ, ꯑꯗꯥ ꯍꯥꯏ, ꯚꯦꯔꯤ ꯒꯨꯗ꯫ ꯕꯠ ꯃꯥꯅ ꯍꯥꯏꯕꯗꯤ ꯑꯩꯈꯣꯏꯅ ꯀꯔꯤ ꯄꯔꯥ ꯇꯝꯕ ꯌꯥꯕꯒꯦ, ꯀꯔꯤ ꯗꯤꯁꯀꯁꯟ ꯇꯧ ꯌꯥꯒꯦ ꯍꯥꯏꯕꯗꯨ ꯅꯠꯇ꯭ꯔꯕ ꯑꯩꯈꯣꯏꯅ ꯏꯁꯦꯟꯁ ꯑꯃ ꯄꯨꯊꯣꯛꯇꯣꯏꯁꯦ? ꯑꯁꯤꯁꯦ ꯑꯩꯈꯣꯏ ꯃꯌꯥꯝ ꯄꯨꯡꯉꯥꯡ ꯉꯥꯡꯅꯔꯀꯥꯟꯁꯤꯗ, ꯑꯩꯈꯣꯏ ꯚ꯭ꯌꯨꯋꯔꯁꯤꯡꯅ ꯄꯨꯡꯇꯥ ꯇꯥꯔꯀꯥꯟꯁꯤꯗ, ꯃꯣꯏ ꯃꯁꯦꯟ ꯀꯃꯦꯟꯇ ꯄꯨꯡꯏ ꯏꯅꯔꯀꯥꯟꯁꯤꯗ, ꯑꯗꯨꯅꯗꯤ ꯀꯩꯅꯣꯝ ꯄꯨꯔꯛꯇꯣꯏꯕ꯭ꯔꯥ? ꯁꯣ, ꯑꯩꯈꯣꯏꯅ ꯐꯝꯃꯤꯟꯅꯔꯤ ꯀꯥꯟꯁꯤꯗ ꯀꯔꯤꯅꯣ ꯑꯩꯈꯣꯏꯅ ꯄꯨꯊꯣꯛꯇꯣꯏꯕ ꯉꯁꯤꯒꯤ ꯑꯩꯈꯣꯏꯒꯤ ꯗꯤꯁꯀꯁꯟꯁꯤꯒꯤ ꯃꯤꯅꯤꯡꯐꯨꯜ ꯑꯣꯏꯕ ꯗꯤꯕꯦꯠ ꯑꯃꯗꯨꯒꯤ ꯑꯩꯈꯣꯏꯒꯤ ꯃꯇꯤꯛ ꯆꯥꯕ ꯀꯩꯅꯣ ꯍꯥꯏꯖꯕ ꯇꯥꯔꯦꯀꯣ, ꯀꯟꯀ꯭ꯂꯨꯖꯟ ꯑꯃ ꯍꯥꯏꯇꯥꯔꯦ, ꯃꯗꯨꯅꯦꯕ ꯃꯊꯧ ꯇꯥꯔꯤꯁꯦ꯫ ꯑꯗꯨꯒꯤ ꯀꯟꯀ꯭ꯂꯨꯖꯟꯗꯨ ꯃꯌꯥꯝ ꯊꯝꯃꯀꯥꯟꯗ ꯅꯠꯇ꯭ꯔꯣꯕ ꯕꯦꯇꯔ ꯇꯨꯃꯣꯔꯣ ꯑꯃ ꯂꯥꯛꯇꯣꯏꯁꯦ? ꯉꯁꯤ ꯇꯥꯃꯤꯟꯅꯩ ꯑꯩꯁꯨ ꯈꯔ ꯋꯥ ꯉꯥꯡꯖꯒꯦꯀꯣ, ꯃꯌꯥꯝ ꯄꯨꯡꯉꯥꯡ ꯉꯥꯡꯉꯦ, ꯑꯗꯣ ꯑꯩꯁꯨ ꯈꯔ ꯉꯥꯡꯕ ꯌꯥꯏꯅ ꯉꯁꯤꯗꯤ꯫ ꯑꯗꯨꯅ ꯃꯔꯛꯇ ꯑꯃ ꯊꯠꯄꯤꯔꯛꯈꯤꯅꯣꯕ꯫ ꯑꯗꯨꯅ ꯂꯥꯛꯆꯅꯤꯡꯉꯤ ꯄꯣꯏꯟꯠꯇꯤ, ꯑꯩꯈꯣꯏꯅ ꯑꯐꯕ ꯈꯨꯟꯅꯥꯏ ꯑꯃ, ꯃꯇꯤꯛ ꯆꯥꯕ ꯈꯨꯟꯅꯥꯏ ꯑꯃ ꯊꯕꯛ ꯑꯣꯏꯅ ꯑꯣꯟꯊꯣꯛꯁꯦ ꯍꯥꯏꯅ ꯍꯥꯏ ꯇꯥꯔꯒꯗꯤ, ꯍꯟꯗꯛꯀꯤ ꯂꯥꯛꯂꯤꯕ 2033 ꯂꯥꯛꯀꯦꯔꯥ ꯂꯥꯛꯑꯣꯏꯔꯥ ꯈꯪꯗꯦ, ꯑꯣꯔ PR ꯍꯦꯟꯅ ꯁꯥꯡꯗꯣꯛꯈꯤꯕꯁꯨ ꯑꯣꯏꯕ ꯌꯥꯏ꯫ ꯀꯅꯥꯅ ꯈꯪꯉꯝꯗꯣꯔꯤꯒꯦꯕ BJPꯅ ꯀꯔꯤ ꯊꯕꯛ ꯇꯧꯗꯣꯏꯁꯦ? ꯇꯥꯃꯅꯤꯅ ꯀꯩꯅꯣ ꯄ꯭ꯔꯤꯗꯤꯛ ꯇꯧ ꯉꯝꯕ꯭ꯔꯥ? ꯑꯩꯈꯣꯏ ꯂꯔꯅꯦꯟ ꯇꯧ ꯉꯝꯕ꯭ꯔꯥ? ꯑꯩꯅ ꯉꯝꯕ꯭ꯔꯥ? ꯅꯠꯇ꯭ꯔꯒ ꯍꯣꯁꯅ ꯉꯝꯕ꯭ꯔꯥ? ꯑꯝ ꯊꯣꯛꯂꯛꯑꯣꯅꯦ, ꯑꯝꯇ ꯀꯅꯥꯝꯇ ꯈ꯭ꯋꯥꯏ ꯈꯪꯕ ꯅꯨꯄꯥ ꯑꯃꯗꯣ ꯄꯨꯊꯣꯛꯄꯤꯔꯛꯑꯣꯅꯦ꯫ ꯅꯠꯇ꯭ꯔꯒ ꯅꯨꯄꯤ ꯑꯣꯏꯔꯁꯨ ꯌꯥꯏ꯫ An individual who can tell what the BJP is going to do tomorrow. ꯁꯤ ꯅꯨꯄꯥꯁꯦ, ꯒꯕꯔꯅꯔꯁꯦ ꯑꯩꯈꯣꯏꯒꯤ ꯕꯂꯥ ꯅꯠꯇ꯭ꯔꯕ? ꯑꯩꯈꯣꯏꯒꯤ ꯀꯥꯁꯃꯤꯔꯒꯤ ꯊꯨꯒꯥꯏꯕꯗ ꯈ꯭ꯋꯥꯏꯗꯒꯤ ꯄꯣꯁ ꯑꯦꯟ ꯄ꯭ꯔꯤ ꯄꯥꯔꯇꯤꯁꯟꯗ ꯂꯩꯔꯝꯕ ꯑꯗꯨꯒꯨꯝꯕ ꯌꯥꯝ ꯍꯩꯁꯤꯡꯉꯕ ꯒꯕꯔꯅꯔ ꯑꯃꯅꯦꯕ꯫ ꯍꯥꯟꯅ ꯑꯩꯅ ꯑꯩꯈꯣꯏꯒꯤ ꯍꯣꯁꯇꯁꯨ ꯃꯃꯥꯡꯗ ꯍꯥꯏꯖꯈ꯭ꯔꯕꯅꯦ꯫ Yes, yes. In the same show. ꯑꯁꯤ ꯅꯨꯄꯥ ꯂꯥꯛꯏ ꯅꯨꯄꯥꯁꯤꯗꯤ ꯑꯔꯥꯏꯕ ꯅꯨꯄꯥ ꯅꯠꯇꯦ꯫ ꯁ꯭ꯋꯥꯏꯗꯤ ꯈꯔ ꯐꯥꯒꯤ ꯇꯥꯟꯅꯈꯤꯅꯦꯀꯣ꯫ ꯑꯗꯨꯒ ꯂꯥꯁꯇ ꯀꯩ ꯑꯣꯏꯔꯛꯀꯦ? ꯑꯩꯅ ꯊꯥ ꯐꯦꯕ꯭ꯔꯨꯋꯥꯔꯤ ꯃꯃꯥꯡꯗ ꯍꯥꯏꯈꯤꯕ ꯋꯥꯍꯩꯗꯣ ꯉꯁꯤ ꯆꯨꯝꯗ꯭ꯔꯣ? ꯌꯥꯕꯤꯅꯤꯀꯣ꯫ ꯑꯩꯈꯣꯏ ꯍꯣꯁ ꯏꯁꯥꯃꯛꯁꯨ ꯌꯥꯎꯕꯤꯔꯤ, ꯏꯁꯥꯁꯨ ꯌꯥꯎꯕ ꯁꯣꯗꯅꯦꯕ ꯑꯩꯅ ꯍꯥꯏꯖꯈꯤꯕꯗꯣ꯫ ꯑꯗꯨ ꯑꯣꯏꯇꯥꯔꯒꯗꯤ ꯍꯧꯖꯤꯛ ꯃꯅꯤꯄꯨꯔꯁꯦ ꯀꯩ ꯐꯤꯕꯝ ꯂꯥꯛꯇꯣꯔꯤꯒꯦ ꯍꯥꯏꯕꯗꯨꯅꯦꯕ ꯈ꯭ꯋꯥꯏ ꯂꯨꯔꯤꯁꯦ꯫ ꯍꯧꯖꯤꯛ ꯃꯣꯔ ꯗꯦꯟ 50,000 ꯇ꯭ꯔꯨꯞꯁ ꯃꯅꯤꯄꯨꯔꯗ ꯍꯧꯖꯤꯛ ꯊꯥꯖꯤꯜꯂꯛꯑꯦꯅ ꯇꯥꯏꯀꯣ, ꯐ꯭ꯔꯣꯝ ꯚꯦꯔꯤ ꯀꯩꯅꯣ ꯁꯣꯔꯁꯦꯁ꯫ ꯃꯈꯥ ꯇꯥꯕ ꯇꯧꯗꯣꯏꯁꯤ ꯀꯔꯤꯅꯣ? ꯃꯈꯥ ꯇꯥꯕ ꯇꯧꯗꯣꯏꯁꯤ ꯀꯔꯤꯅꯣ? ꯑꯩꯈꯣꯏ ꯃꯅꯤꯄꯨꯔꯁꯦ ꯀꯔꯤ ꯐꯤꯕꯝꯗ ꯂꯥꯛꯇꯣꯔꯤꯒꯦ? ꯑꯅꯤ ꯊꯣꯛꯅꯕꯨꯗꯤ ꯊꯨꯒꯥꯏꯕꯤꯔꯦ, ꯍꯧꯖꯤꯛ ꯑꯍꯨꯝ ꯊꯣꯛꯅ ꯑꯃꯨꯛ ꯍꯥꯟꯅꯗꯤ ꯀꯣꯡꯒ꯭ꯔꯦꯁꯀꯤ ꯃꯥꯏꯀꯩꯗꯒꯤꯁꯨ ꯑꯗꯨꯃꯛ ꯄꯣꯄꯨꯂꯔ ꯒꯚꯔꯟꯃꯦꯟꯠ ꯑꯃ ꯁꯦꯝꯕ ꯉꯝꯗ ꯇꯥꯔꯒꯗꯤ ꯐꯝ ꯊꯥꯗꯣꯛꯑꯣ, ꯔꯤꯖꯥꯏꯟ ꯇꯧꯔꯣ, ꯄꯤꯄꯜ ꯃꯦꯟꯗꯦꯠꯇ ꯏꯂꯦꯛꯁꯟ ꯇꯧꯔꯒ ꯌꯦꯡꯅꯔꯁꯤ ꯍꯥꯏꯕꯅꯤ꯫ ꯑꯗꯨꯕꯨ ꯑꯣꯖꯥ ꯇꯣꯝꯆꯥꯒꯤ ꯇ꯭ꯔꯥꯟꯁꯂꯦꯁꯟꯗꯗꯤ ꯂꯩꯔꯤꯕ ꯑꯩꯈꯣꯏꯒꯤ ꯀꯅꯥꯒꯨꯝꯕ ꯑꯩꯈꯣꯏꯒꯤ ꯀꯣꯡꯒ꯭ꯔꯦꯁꯀꯤ ꯃꯥꯏꯀꯩꯗꯒꯤꯁꯨ ꯑꯩꯈꯣꯏꯒꯤ ꯍꯥꯏꯔꯤꯕ ꯂꯩꯉꯥꯛꯁꯦ ꯁꯦꯝꯕ ꯉꯝꯂꯔꯣꯏꯗꯕꯅꯤꯅ, BJP ꯏꯠꯁꯦꯜꯐ, BJPꯅ ꯑꯗꯨꯃꯛ ꯁꯦꯝꯒꯗꯕ ꯂꯩꯔꯕꯅꯤꯅ ꯍꯥꯏꯕꯒꯤ ꯑꯣꯖꯥ ꯕꯤꯃꯣꯜꯁꯨ ꯑꯗꯨꯃꯛ ꯒ꯭ꯌꯥꯟ ꯇꯥꯔꯛꯑꯦ ꯍꯥꯏꯕꯒꯤ ꯀꯩꯅꯣ ꯑꯃꯈꯛꯅꯤ ꯑꯣꯖꯥ ꯇꯣꯝꯆꯥꯒꯤ ꯇ꯭ꯔꯥꯟꯁꯂꯦꯁꯟꯁꯦ꯫ ꯑꯗꯨꯃꯛꯄꯨ ꯃꯁꯤꯒꯤ ꯃꯇꯥꯡꯗ ꯍꯥꯏꯗꯤ ꯑꯣꯖꯥ ꯄꯥꯎꯖꯦꯜ ꯆꯥꯎꯕꯒꯤ ꯃꯣꯠꯇꯗꯤ ꯑꯦꯕꯁꯣꯂꯨꯠ ꯃꯦꯖꯣꯔꯤꯇꯤ ꯑꯣꯏꯔꯒ, ꯍꯥꯏꯗꯤ ꯍꯧꯖꯤꯛ ꯐꯥꯎꯕ ꯄꯥꯕꯨꯡꯅꯁꯨ ꯊꯥ 2-3ꯁꯤꯗ ꯁꯦꯝꯍꯧꯗ꯭ꯔꯒꯗꯤ ꯐꯤꯕꯝ ꯑꯃ ꯇꯥꯔꯔꯣꯏꯗꯤ ꯍꯥꯏꯔꯤꯀꯣ꯫ ꯑꯗꯨꯕꯨ ꯑꯣꯖꯥ ꯄꯥꯎꯖꯦꯜ ꯆꯥꯎꯕꯒꯤ ꯃꯣꯠꯇꯗꯤ ꯀꯔꯤ ꯀꯃꯥꯏꯅ ꯊꯝꯕꯤꯅꯤꯡꯉꯤ? ꯑꯩꯗꯤ ꯁꯤ ꯋꯥꯔꯤꯁꯦ ꯊꯣꯏꯗꯣꯛ ꯀꯥꯟꯗꯕ꯭ꯔꯥ ꯍꯥꯏꯅ ꯈꯜꯂꯦ꯫ ꯌꯥꯝ ꯁꯦꯡꯅ ꯍꯥꯏꯀꯥꯟꯗ ꯑꯩꯈꯣꯏꯅ ꯅꯩꯅꯇꯁꯨ ꯀꯩꯝ ꯀꯥꯟꯗꯦ ꯍꯥꯏꯇꯥꯔꯦꯀꯣ꯫ ꯃꯁꯤ ꯁꯨꯝ ꯃꯌꯥꯝꯒꯤ, ꯚ꯭ꯌꯨꯋꯔ ꯃꯌꯥꯝꯒꯤ ꯑꯩꯈꯣꯏꯒꯤ ꯃꯇꯝ ꯃꯥꯡꯅꯕ ꯊꯕꯛ ꯑꯃ ꯈꯜꯂꯦꯕ ꯑꯩꯅ ꯈꯟꯕꯗꯤꯀꯣ꯫ ꯀꯔꯤꯅ ꯑꯩꯈꯣꯏ ꯈꯨꯠꯇꯁꯨ ꯂꯩꯇꯦ, ꯃꯣꯏ ꯈꯨꯠꯇꯁꯨ ꯂꯩꯇꯦ, ꯃꯥꯏ ꯃꯥꯏ ꯄꯔꯁꯄꯦꯛꯇꯤꯞꯀꯤ ꯋꯥꯔꯤꯅꯦꯕꯀꯣ꯫ ꯄꯥꯕꯨꯡ ꯕꯤꯃꯣꯜꯅꯁꯨ ꯀꯩꯝ ꯇꯧꯕ ꯉꯝꯃꯣꯏ, ꯑꯩꯈꯣꯏꯅꯁꯨ, BJPꯅꯁꯨ ꯃꯁꯥꯅ ꯑꯩ ꯃꯉꯥꯏꯔꯦꯅ ꯍꯥꯏꯔ ꯀꯥꯟꯁꯤꯗ ꯃꯣꯏ ꯃꯁꯦꯟ ꯒꯨꯔꯨꯡ ꯆꯠꯂꯤꯁꯤꯅꯦꯕ꯫ ꯑꯣꯖꯥ ꯇꯣꯝꯆꯥꯕꯨꯗꯤ ꯍꯥꯏꯖꯔꯦ, ꯃꯥꯕꯨꯗꯤ BJP ꯃꯥꯏ ꯐꯦꯚꯣꯔꯥꯏꯠꯅꯤ ꯉꯁꯤ ꯍꯥꯏꯕꯤꯈ꯭ꯔꯦ ꯑꯣꯟ ꯇꯦꯂꯤꯚꯤꯖꯟ ꯍꯥꯏꯇꯥꯔꯦ꯫ ꯃꯌꯥꯝꯅ ꯌꯥꯝ ꯂꯩꯔꯝꯕ ꯀꯟꯐ꯭ꯌꯨꯖꯟ ꯉꯁꯤꯗꯤ ꯀ꯭ꯂꯤꯌꯥꯔ ꯑꯣꯏꯔꯦ ꯍꯥꯏꯇꯥꯔꯦꯀꯣ꯫ ꯑꯗꯨꯅ ꯌꯥꯝ ꯐꯩ, ꯃꯥꯏ ꯃꯥꯏ ꯑꯄꯥꯝꯕꯗꯨꯗꯤ ꯀꯩꯁꯨ ꯀꯥꯏꯗꯦ꯫ ꯍꯧꯖꯤꯛ ꯐ꯭ꯔꯤꯗꯝꯅꯤ, ꯑꯩꯈꯣꯏꯒꯤ ꯁꯦꯀꯨꯂꯔ ꯑꯣꯏꯕ, ꯑꯩꯈꯣꯏꯒꯤ ꯏꯁꯥꯒꯤ ꯔꯥꯏꯠꯀꯤ ꯂꯣꯏ ꯄꯥꯝꯖꯕ ꯑꯩꯈꯣꯏꯒꯤ ꯄꯤꯐꯝ ꯊꯣꯛꯄ ꯍꯥꯏꯇꯥꯔꯦꯀꯣ꯫ ꯑꯩ ꯐ꯭ꯔꯤꯗꯝ ꯑꯣꯐ ꯑꯦꯛꯁꯄ꯭ꯔꯦꯁꯟ ꯀꯩꯁꯨ ꯀꯥꯏꯗꯦ꯫ ꯑꯣꯖꯥ ꯇꯣꯝꯆꯥꯅ ꯍꯥꯏꯔꯤꯗꯣ ꯌꯥꯝ ꯊꯤ ꯌꯥꯅꯤꯡꯉꯦ, ꯂꯥꯔꯦꯟꯅ ꯍꯥꯏꯕꯤꯗꯨꯁꯨ꯫ ꯀꯩꯅꯣꯗ ꯃꯥꯒꯤ ꯏꯟꯇꯔꯄ꯭ꯔꯤꯇꯦꯁꯟꯗ ꯁꯨꯃꯥꯏꯅ ꯂꯩ ꯍꯥꯏꯕꯅꯦꯕ꯫ ꯑꯣꯏꯕ ꯑꯣꯏꯗꯕꯅ ꯑꯃꯅꯤꯀꯣ꯫ ꯑꯦꯅꯤꯋꯦ, ꯑꯩꯈꯣꯏꯁꯨ ꯆꯨꯝꯃꯦ꯫ ꯑꯩꯈꯣꯏꯒꯤ MPꯅ ꯍꯥꯏꯕꯤꯔꯤꯗꯣ ꯃꯥꯏꯁꯨ ꯋꯥ ꯑꯃꯗꯤ ꯍꯥꯏꯗꯣꯏꯅꯤꯅ ꯃꯥꯒꯤ ꯃꯦꯁꯦꯖ ꯑꯃ ꯄꯤꯕ ꯋꯥꯔꯤꯅꯤ꯫ ꯑꯗꯨꯕꯨ ꯌꯥꯏ, ꯑꯩꯈꯣꯏ MPꯁꯨ ꯑꯦꯖ ꯑꯦ ꯄꯥꯔꯂꯤꯌꯥꯃꯦꯟꯇꯔꯤꯌꯟ ꯑꯣꯏꯅ ꯃꯥꯁꯨ ꯃꯥꯒꯤ ꯇꯧꯐꯝ ꯊꯣꯛꯄ ꯃꯌꯥꯝ ꯑꯃ ꯇꯧꯋꯦ, ꯍꯥꯏꯐꯝ ꯊꯣꯛꯄ ꯃꯌꯥꯝ ꯍꯥꯏ꯫ ꯑꯗꯨꯒ ꯌꯥꯝ ꯐꯖꯅ ꯑꯩꯈꯣꯏꯒꯤ ꯕꯣꯜꯗ ꯑꯣꯏꯅ ꯊꯕꯛ ꯇꯧꯔꯤ꯫ ꯑꯗꯨꯁꯨ ꯂꯥꯔꯦꯟꯅꯁꯨ ꯍꯥꯏꯕꯤꯈ꯭ꯔꯦꯀꯣ꯫ ꯍꯥꯎꯑꯦꯕꯔ, ꯃꯥꯒꯤ ꯂꯩꯔꯤꯕ ꯃꯈꯥꯒꯤ ꯄꯣꯂꯤꯇꯤꯀꯦꯜ ꯑꯦꯝꯕꯤꯁꯟꯗ ꯀꯩ ꯂꯩꯕꯅꯣꯗꯤ ꯈꯪꯗ꯭ꯔꯦ꯫ ꯑꯗꯨ ꯍꯣꯏ, ꯁꯝꯇꯥꯏꯝꯁ ꯑꯩꯈꯣꯏꯁꯨ ꯍꯥꯏꯖꯅꯤꯡꯕ ꯌꯥꯎꯋꯦ꯫ ꯑꯩꯈꯣꯏꯒꯤ ꯀ꯭ꯔꯤꯇꯤꯁꯤꯖꯝ ꯍꯥꯏꯁꯤ ꯇꯧꯒꯗꯕꯅꯤ꯫ ꯕꯠ ꯀꯔꯝꯕ ꯃꯈꯜꯒꯤ ꯀ꯭ꯔꯤꯇꯤꯁꯤꯖꯝꯅꯣ ꯍꯥꯏꯕ ꯀꯥꯟꯁꯤꯗ, ꯀꯣꯟꯁꯇ꯭ꯔꯛꯇꯤꯞ ꯀ꯭ꯔꯤꯇꯤꯁꯤꯖꯝ ꯍꯥꯏꯖꯕ ꯇꯥꯔꯦꯀꯣ꯫ ꯐꯣꯔ ꯑꯦꯛꯖꯥꯝꯄꯜ, ꯑꯩꯈꯣꯏ ꯇꯥꯃꯣ ꯕꯤꯃꯣꯜꯗ ꯍꯥꯏꯕ ꯌꯥꯏ꯫ ꯑꯩꯈꯣꯏꯒꯤ ꯉꯔꯥꯡ ꯅꯍꯥꯟ ꯑꯩꯈꯣꯏꯒꯤ ꯐꯥꯌꯔ ꯁꯥꯔꯚꯤꯁꯇ ꯃꯣꯇꯣꯔ ꯕꯣꯠ ꯑꯃ ꯈꯨꯠꯁꯤꯟꯅꯕ ꯃꯥꯜꯂꯦ꯫ ꯑꯗꯨ ꯐꯥꯌꯔ ꯁꯥꯔꯚꯤꯁ ꯍꯥꯏꯕꯁꯤ ꯍꯣꯝ ꯗꯤꯄꯥꯔꯠꯃꯦꯟꯠꯀꯤ ꯃꯈꯥꯗ ꯂꯩꯕꯅꯤ꯫ ꯍꯥꯏꯕꯗꯤ ꯐꯥꯌꯔ ꯗꯤꯄꯥꯔꯠꯃꯦꯟꯠ ꯍꯥꯏꯁꯤꯗꯤ ꯃꯤꯒꯤ ꯃꯇꯦꯡ ꯄꯥꯡꯅꯅꯕ ꯂꯩꯕ ꯗꯤꯄꯥꯔꯠꯃꯦꯟꯠ ꯑꯃꯅꯦꯕ, ꯅꯠꯇ꯭ꯔꯥ? ꯃꯩꯍꯧ ꯂꯥꯡꯄꯣꯛ ꯊꯣꯛꯂꯛꯄ, any some sort of major disaster ꯊꯣꯛꯂꯛꯀꯥꯟꯗ ꯃꯣꯏꯁꯤ ꯀꯧꯁꯤꯟꯗꯣꯏꯅꯦꯕ꯫ ꯑꯗꯣ ꯃꯁꯥꯒꯤ ꯁ꯭ꯇꯦꯠꯀꯤ ꯕꯖꯦꯇꯔꯤ ꯑꯦꯂꯣꯀꯦꯁꯟ ꯍꯥꯏꯕꯗꯤ ꯃꯥꯏ ꯃꯁꯥꯒꯤ ꯄꯩꯁꯥ ꯂꯩꯖꯕ ꯑꯗꯨꯒꯨꯝꯕ ꯗꯤꯄꯥꯔꯠꯃꯦꯟ ꯑꯃꯅꯤ ꯍꯥꯏꯖꯕ ꯇꯥꯔꯦ꯫ ꯐꯣꯔ ꯑꯦꯛꯖꯥꯝꯄꯜ, 2024-25ꯀꯤꯁꯦ 73 ꯀ꯭ꯔꯣꯔꯁꯀꯨꯝꯕ ꯂꯩꯔꯝꯒꯅꯤ, ꯄ꯭ꯂꯁ ꯍꯥꯏꯇꯥꯔꯦꯀꯣ, subject to little bit of correction, ꯌꯥꯝꯗꯤ ꯈꯦꯠꯅꯔꯝꯗꯧꯗꯤ ꯃꯥꯟꯗꯦ꯫ 2024-25ꯀꯤ ꯑꯩꯈꯣꯏꯒꯤ ꯕꯖꯦꯠꯇ ꯍꯥꯏꯕ ꯇꯥꯔꯦꯀꯣ꯫ ꯑꯗꯨ ꯑꯣꯏꯇꯥꯔꯒꯗꯤ ꯑꯩꯈꯣꯏꯅ ꯐꯥꯌꯔ ꯁꯔꯚꯤꯁ ꯗꯤꯄꯥꯔꯠꯃꯦꯟꯁꯤꯗ ꯃꯇꯦꯡ ꯄꯥꯡꯕꯁꯤ ꯌꯥꯏ꯫ ꯀꯃꯥꯏꯅ ꯄꯥꯡꯕ ꯌꯥꯕꯒꯦ? ꯐꯥꯌꯔ ꯁꯔꯚꯤꯁ ꯗꯤꯄꯥꯔꯠꯃꯦꯟ ꯂꯥꯛꯑꯦ, ꯑꯩꯈꯣꯏ ꯃꯌꯥꯝ ꯃꯇꯦꯡ ꯄꯥꯡꯁꯤ, ꯃꯩ ꯆꯥꯛꯑꯦ ꯈꯣꯠꯂꯦ, ꯑꯩꯈꯣꯏ ꯄꯥꯏꯞꯀ ꯁꯝꯃꯤꯟꯅꯕ ꯌꯥꯎꯁꯤ ꯅꯠꯇ꯭ꯔꯥ? ꯑꯗꯩ ꯀꯩ ꯀꯩꯅꯣ ꯃꯤ ꯄꯣꯠ ꯆꯩ ꯍꯣꯟꯗꯣꯛꯄ ꯈꯣꯠꯇꯣꯛꯄ ꯈꯔ ꯌꯥꯎꯁꯤ ꯍꯥꯏꯇꯥꯔꯦ, ꯃꯇꯦꯡ ꯍꯥꯏꯇꯥꯔꯦꯀꯣ꯫ ꯑꯗꯨꯗ MPꯅ ꯑꯩꯈꯣꯏꯒꯤ ꯐꯥꯌꯔ ꯗꯤꯄꯥꯔꯠꯃꯦꯟ ꯃꯁꯥꯒꯤ ꯄ꯭ꯔꯣꯕꯤꯖꯟ ꯂꯩꯖꯔꯤꯕ, ꯑꯦꯂꯣꯀꯦꯁꯟ ꯂꯩꯔꯤꯕ ꯗꯤꯄꯥꯔꯠꯃꯦꯟꯇꯨꯗ ꯑꯃꯨꯛ ꯀꯩꯗꯧꯕ ꯑꯃꯨꯛ ꯄꯤꯁꯟꯗꯣꯏꯅꯣ ꯍꯥꯏꯕ ꯀꯣꯏꯁꯟ ꯑꯃꯁꯨ ꯍꯪꯖꯩꯕ꯫ ꯅꯠꯇ꯭ꯔꯅꯦ? ꯍꯥꯟꯅꯒꯤ ꯂꯩꯔꯤꯕ ꯃꯁꯥꯒꯤ ꯍꯣꯝ ꯗꯤꯄꯥꯔꯠꯃꯦꯟꯠꯀꯤ ꯑꯗꯨꯛ ꯆꯥꯎꯅ ꯑꯦꯂꯣꯀꯦꯁꯟ ꯂꯩꯕꯗꯨꯗ ꯑꯩꯈꯣꯏꯅ ꯑꯃꯨꯛ ꯃꯣꯇꯣꯔ ꯕꯣꯠ ꯑꯃ ꯄꯤꯕ ꯋꯥꯍꯟꯊꯣꯛꯁꯤ ꯀꯩꯅꯣ ꯀꯥꯏ ꯍꯪꯅꯤꯡꯕ ꯑꯃꯁꯨ ꯌꯥꯎꯋꯦꯕ꯫ ꯍꯣꯏ, ꯐ꯭ꯂꯗ ꯁꯤꯆꯨꯋꯦꯁꯟꯗ ꯁꯤꯖꯤꯟꯅꯕ ꯑꯣꯏꯔꯝꯕ ꯌꯥꯏ, ꯀꯩꯁꯨ ꯀꯥꯏꯗꯦ꯫ ꯑꯗꯨ ꯍꯟꯗꯛ ꯀꯔꯝ ꯀꯥꯟꯗ ꯁꯤꯖꯤꯟꯅꯈꯤꯅꯣꯁꯨ ꯈꯪꯍꯧꯗ꯭ꯔꯦꯀꯣ꯫ ꯑꯗꯨꯒ ꯐ꯭ꯂꯗ ꯃꯇꯨꯡꯗꯁꯨ ꯈꯨꯠꯁꯤꯟꯅꯕꯒꯤ ꯇꯥꯏꯞ ꯑꯃ ꯇꯧꯈꯤ ꯑꯩꯈꯣꯏꯒꯤ ꯃꯣꯇꯣꯔ ꯕꯣꯠꯇꯣ, ꯑꯩꯅ ꯈꯟꯖꯕ ꯀꯥꯟꯗ꯫ ꯑꯗꯨ ꯑꯣꯏꯇꯥꯔꯒꯗꯤ ꯑꯩꯅ ꯈꯪꯖꯔꯤꯁꯦ ꯍꯧꯖꯤꯛꯀꯤ ꯍꯥꯏꯔꯤꯕ ꯑꯩꯈꯣꯏ ꯁꯥꯔ MPꯒꯤꯁꯨ ꯈꯤꯇꯪ ꯄꯥꯔꯂꯤꯌꯥꯃꯦꯟꯠꯇ ꯌꯥꯝ ꯀꯟꯅ ꯀꯩꯅꯣ ꯇꯧꯔꯤꯉꯩꯗꯀꯣ, ꯈꯔ ꯒ꯭ꯔꯥꯎꯟꯗꯦꯗ ꯑꯣꯏꯕ ꯄꯣꯠ ꯑꯃ ꯈꯟꯅꯕ ꯃꯊꯧ ꯇꯥꯕ꯭ꯔꯥ, ꯈꯪꯗꯕ, ꯈꯪꯕ ꯈꯤꯇꯪ ꯋꯥꯠꯄ꯭ꯔꯥ, ꯍꯥꯏꯇꯥꯔꯦ, ꯗꯤꯁꯀꯅꯦꯛ ꯑꯃ ꯂꯩꯔꯕ꯭ꯔꯥ ꯍꯥꯏꯕ ꯀꯣꯏꯁꯟꯗꯨꯒꯤ ꯋꯥꯔꯤꯅꯦꯕ ꯑꯩꯅ ꯍꯥꯏꯖꯔꯤꯁꯦ꯫ ꯑꯗꯒꯤ ꯑꯇꯣꯞꯄ ꯁꯣꯁꯥꯏꯇꯤ ꯑꯃꯗꯁꯨ ꯑꯩꯈꯣꯏꯒꯤ ꯑꯦꯝꯕꯨꯂꯦꯟꯁ ꯃꯉꯥ ꯁꯤꯟꯅꯕ ꯀꯥꯏꯅ꯫ ꯍꯣꯏ, ꯃꯤꯒꯤ ꯔꯦꯗ ꯀ꯭ꯔꯣꯁꯀꯤꯁꯨ ꯏꯟꯇꯔꯅꯦꯁꯅꯦꯜꯅꯤ, ꯏꯟꯗꯤꯌꯟ ꯆꯦꯞꯇꯔ ꯂꯩꯔꯝꯒꯅꯤ, ꯀꯩꯁꯨ ꯀꯥꯏꯗꯦ꯫ ꯃꯣꯏꯗ ꯀꯩꯅꯣ ꯄꯤꯕ ꯀꯩꯁꯨ ꯀꯥꯏꯗꯦ, ꯑꯩꯈꯣꯏꯒꯤ ꯑꯦꯝꯕꯨꯂꯦꯟꯁꯀꯨꯝꯕ ꯄꯤꯕ ꯀꯩꯁꯨ ꯀꯥꯏꯗꯦ꯫ ꯑꯗꯨꯕꯨ IDPꯒꯨꯝꯕꯗꯒ ꯂꯩꯅꯀꯣ, ꯑꯩꯈꯣꯏꯒꯤ ꯏꯝꯐꯥꯜ ꯏꯁꯀꯤ ꯑꯃ, ꯏꯝꯐꯥꯜ ꯋꯦꯁꯀꯤ ꯑꯃ, ꯊꯧꯕꯥꯜꯒꯤ ꯑꯃ, ꯕꯤꯁꯦꯟꯄꯨꯔꯒꯤ ꯑꯃ ꯍꯥꯏꯒꯦꯔꯥ, ꯅꯠꯇ꯭ꯔꯒ ꯆꯤꯡꯗ ꯈꯔ ꯄꯤꯕꯤꯒꯦꯔꯥ, ꯋꯥꯠꯑꯦꯚꯔ, ꯑꯗꯨꯒꯤ ꯄꯣꯠꯇꯣ ꯔꯦꯗ ꯀ꯭ꯔꯣꯁ ꯁꯣꯁꯥꯏꯇꯤꯒꯤ ꯑꯃꯒꯨꯝꯕ ꯂꯩꯅꯀꯣ, ꯑꯗꯨꯃꯥꯏꯅꯒ ꯄꯤꯕꯤ ꯇꯥꯔꯒ ꯈꯤꯇꯪ ꯈꯔ, ꯑꯗꯨꯅ ꯈꯔ ꯍꯦꯟꯅ ꯀꯩꯅꯣ ꯇꯧꯔꯝꯒꯗ꯭ꯔꯥ ꯀꯥꯏꯅ ꯁꯨꯝ ꯈꯟꯕꯒꯤ ꯋꯥꯅꯤꯀꯣ꯫ But after all, it is the onus of the MP and from his funds. ꯀꯃꯥꯏꯅ ꯇꯧꯕ ꯌꯥꯕꯒꯦ ꯍꯥꯏꯕꯗꯣ꯫ ꯑꯗꯨ ꯍꯥꯟꯅ ꯇꯣꯡꯉ ꯂꯩꯔꯕ ꯑꯩꯈꯣꯏꯒꯤ ꯃꯅꯤꯄꯨꯔ ꯐꯥꯌꯔ ꯁꯔꯚꯤꯁꯀꯨꯝꯕꯗꯗꯤ ꯑꯩꯈꯣꯏꯅ ꯀꯩꯅꯣꯗꯨ ꯃꯇꯦꯡ ꯄꯥꯡꯕꯕꯨꯗꯤ ꯌꯥꯏ, ꯑꯗꯨ ꯑꯣꯏꯇꯥꯔꯒꯁꯨ ꯑꯗꯨꯒꯤ ꯃꯍꯨꯠꯇ ꯑꯩꯈꯣꯏꯒꯤ IDPꯒꯤ ꯍꯥꯏꯇꯥꯔꯦꯅꯦ, ꯑꯩꯈꯣꯏ ꯇꯥꯃꯣ ꯕꯤꯃꯣꯜꯅ, MP ꯕꯤꯃꯣꯜꯅ ꯑꯩꯈꯣꯏꯒꯤ ꯄꯤꯔꯤꯕ ꯈꯨꯗꯣꯡꯆꯥꯕ ꯍꯥꯏꯇꯥꯔꯦ, ꯃꯁꯤꯗ ꯑꯩꯈꯣꯏꯒꯤ ꯀꯃꯤꯇꯤ ꯑꯃ ꯁꯦꯠ ꯑꯞ ꯇꯧꯈꯤꯕꯅꯦ꯫ ꯑꯩꯈꯣꯏ ꯀꯃꯤꯇꯤꯁꯤꯒꯤ ꯔꯤꯄꯣꯔꯠ ꯑꯃꯁꯨ ꯄꯤꯈꯠꯈ꯭ꯔꯕ꯭ꯔꯥ ꯍꯥꯏꯅ ꯈꯜꯂꯦ꯫ ꯌꯥꯝꯅ ꯗꯦꯇꯥ ꯄꯥꯛꯅ ꯆꯥꯎꯅ ꯑꯗꯨꯒꯨꯝꯕ ꯀꯂꯦꯛꯁꯟ ꯇꯧꯈꯤꯕ ꯑꯗꯨꯒꯨꯝꯕ ꯀꯩꯅꯣꯅꯦ, ꯀꯃꯤꯇꯤꯅꯦꯅ ꯈꯜꯂꯦ꯫ ꯑꯩꯈꯣꯏꯁꯨ ꯔꯤꯄꯣꯔꯠꯇꯣ ꯍꯥꯏꯐꯦꯠ ꯁꯨꯝ ꯌꯦꯡꯍꯧꯕ ꯃꯥꯜꯂꯦ, ꯄꯥꯍꯧꯕ ꯃꯥꯜꯂꯦ꯫ ꯐꯩ꯫ ꯑꯗꯨ ꯇꯥꯔꯒꯗꯤ ꯑꯩꯈꯣꯏꯒꯤ IDPꯒꯤ ꯁꯤꯆꯨꯋꯦꯁꯟꯁꯤꯗ ꯀꯩ ꯃꯈꯥ ꯇꯥꯅ ꯇꯧꯕ ꯌꯥꯕꯒꯦ, ꯅꯠꯇ꯭ꯔꯣ? Instead of fire department, instead of ꯑꯗꯨ ꯔꯤꯌꯦꯜ ꯅꯤꯗ ꯂꯩꯔꯤꯕ ꯖꯒꯥꯁꯤꯡꯁꯦ ꯀꯩ ꯇꯧꯕ ꯌꯥꯕꯒꯦ ꯍꯥꯏꯕ ꯀꯣꯏꯁꯟ ꯑꯃ ꯂꯩꯗꯅꯀꯣ꯫ ꯐꯣꯔ ꯑꯦꯛꯖꯥꯝꯄꯜ, ꯃꯣꯏꯔꯥꯡꯗꯗꯤ ꯑꯩꯈꯣꯏꯒꯤ ꯐꯥꯒꯤ ꯑꯣꯏꯅ ꯍꯥꯏꯕ ꯀꯥꯟꯗ IDPꯒꯤ ꯊꯨꯝꯒꯤ ꯌꯥꯝ ꯆꯥꯎꯅ ꯋꯥꯠꯂꯝꯕꯁꯨ ꯌꯥꯏ꯫ ꯀꯩꯅꯣ, 35 ꯂꯥꯛꯁꯀꯤ ꯊꯨꯝ ꯆꯥꯔꯕꯅꯤꯅ꯫ ꯑꯗꯨ ꯇꯥꯔꯗꯤ ꯑꯩꯈꯣꯏ ꯑꯣꯅꯔꯦꯕꯜ MPꯁꯨ ꯂꯨꯄꯥ 50,000ꯒꯨꯝꯕꯒꯤ ꯊꯨꯝ ꯑꯃ ꯄꯥꯡꯕꯤꯕ ꯌꯥꯏ꯫ ꯀꯩꯅꯣ, ꯃꯅꯤꯄꯨꯔꯒꯤ IDP ꯊꯨꯝ ꯌꯥꯝ ꯆꯥꯕꯒꯤ ꯐꯤꯕꯝ ꯑꯣꯏꯕ꯭ꯔꯥ? ꯑꯣꯔ ꯌꯦꯡꯍꯟꯕꯁꯨ ꯌꯥꯏꯗꯅ, ꯀꯃꯥꯏꯅ ꯇꯧꯕ ꯈꯣꯠꯄꯅꯣ ꯁꯦ ꯍꯥꯏꯕ ꯂꯩꯗꯅ꯫ ꯑꯩꯅ ꯍꯥꯏꯖꯅꯤꯡꯉꯤꯁꯤꯅ, ꯊꯕꯛ ꯇꯧꯗꯦ ꯍꯥꯏꯕ ꯅꯠꯇꯦ, ꯃꯥ ꯐꯩ ꯐꯠꯇꯦ ꯍꯥꯏꯕ ꯋꯥ ꯅꯠꯇꯦ, ꯕꯠ ꯑꯩꯈꯣꯏꯅ ꯃꯦꯗꯤꯌꯥ ꯑꯣꯏꯅ ꯂꯩꯇꯥꯔꯁꯦ, it is just an observer, an observation. ꯀꯔꯝꯕ ꯑꯣꯕꯖꯔꯕꯦꯁꯟꯅꯣ ꯍꯥꯏ ꯀꯥꯟꯁꯤꯗ, ꯇꯧꯍꯟꯅꯤꯡꯕ ꯈꯔ ꯍꯥꯏꯇꯥꯔꯦꯅꯦ, ꯇꯧꯍꯟꯅꯤꯡꯕ ꯑꯦꯔꯤꯌꯥ ꯈꯔꯁꯤꯗ ꯈꯤꯇꯪ ꯍꯦꯟꯅ ꯑꯦꯝꯐꯁꯥꯏꯁ ꯇꯧ ꯇꯥꯔꯒꯗꯤ, ꯏꯟꯁꯇꯦꯗ ꯑꯣꯐ ꯍꯥꯟꯅ ꯇꯣꯡꯅ ꯂꯩꯕ ꯖꯒꯥꯗ ꯊꯣꯟꯕꯩ ꯃꯍꯨꯠꯇ꯫ ꯑꯗꯨꯅ ꯒꯣꯔꯃꯦꯟꯠꯀꯤ ꯗꯤꯄꯥꯔꯠꯃꯦꯟ ꯑꯃꯗ ꯃꯇꯦꯡ ꯄꯥꯡꯕ ꯍꯥꯏꯁꯤ, ꯃꯁꯤꯒꯤ ꯁꯦꯟꯁꯤꯕꯜ ꯑꯣꯏꯕ ꯄꯣꯠꯁꯦ ꯀꯩꯅꯣ ꯑꯩꯈꯣꯏ ꯚꯥꯞ ꯇꯥꯖꯗꯦꯀꯣ꯫ ꯑꯗꯣ ꯍꯌꯦꯡ ꯑꯩꯈꯣꯏ MP ꯊꯣꯛꯂꯛꯀꯥꯟꯗꯁꯨ ꯏꯟ ꯄ꯭ꯔꯦꯁ ꯀꯣꯟꯐꯔꯦꯟꯁ ꯑꯃ ꯇꯧꯔꯛꯄ ꯀꯥꯟꯗ perhaps he may clarify. ꯑꯩꯅꯁꯨ ꯀꯣꯏꯁꯟꯁꯦ ꯍꯪꯖꯒꯦꯅ ꯈꯜꯂꯤ, ꯃꯇꯥꯡ ꯆꯥꯕ ꯀꯥꯟꯗ꯫ ꯑꯗꯨꯅ ꯑꯩꯈꯣꯏꯅ ꯍꯥꯏꯔꯤꯕ ꯀ꯭ꯔꯤꯇꯤꯁꯤꯖꯝꯁꯤꯗꯤ ꯍꯌꯦꯡ ꯁꯥꯎꯕꯒꯤ ꯃꯍꯨꯠꯇ ꯂꯩꯅꯀꯣ, ꯈꯤꯇꯪ ꯈꯟꯊꯔꯀꯥꯟꯁꯤꯗ, ꯆꯥꯎꯕꯅ ꯉꯥꯡꯉꯤꯁꯤ ꯑꯩꯈꯣꯏꯒꯤ ꯆꯨꯝꯃꯤꯕ꯭ꯔꯥ ꯅꯠꯇ꯭ꯔꯒ ꯂꯥꯜꯂꯤꯕ꯭ꯔꯥ, ꯅꯠꯇ꯭ꯔꯒ ꯈꯤꯇꯪ ꯃꯁꯤꯗ ꯗꯥꯏꯁꯦꯛ ꯇꯧꯔꯀꯥꯟꯁꯤꯗ, ꯐꯔꯦ, ꯑꯗꯨ ꯇꯥꯔꯒꯗꯤ ꯃꯥꯅ ꯍꯥꯏꯕꯁꯤ ꯈꯔꯁꯨ ꯂꯥꯜꯂꯝꯒꯅꯤ, ꯈꯔꯁꯨ ꯆꯨꯝꯒꯅꯤ, ꯅꯠꯇ꯭ꯔꯒ ꯃꯥꯅ ꯂꯣꯏ ꯆꯨꯝꯕ꯭ꯔꯥ? ꯅꯠꯇ꯭ꯔꯥ? But I speak on facts, we speak on data, we speak on observation. ꯑꯗꯨ ꯑꯣꯏꯇꯥꯔꯒꯗꯤ ꯑꯗꯨꯒꯤ ꯄꯣꯠꯇꯨꯗ ꯃꯊꯪꯗ a sort of a constructive criticism ꯄꯤꯖꯔꯀꯥꯟꯗ ꯑꯗꯨꯃꯥꯏꯅ ꯇꯧꯁꯦ ꯍꯥꯏꯕꯅꯦ꯫ Calling a fact a fact. ꯑꯩꯈꯣꯏꯒꯤ ꯑꯆꯨꯝꯕꯅ ꯑꯆꯨꯝꯕꯅꯤ, ꯂꯥꯜꯂ ꯂꯥꯜꯂꯦ ꯍꯥꯏꯔꯝꯒꯅꯤ꯫ ꯑꯗꯨ ꯉꯁꯥꯏ ꯑꯩꯈꯣꯏ ꯂꯥꯔꯅꯦꯠꯅ ꯍꯥꯏꯕꯤꯈꯤꯗꯣ, BJPꯒꯤ ꯃꯇꯥꯡꯁꯤꯗꯗꯤ ꯑꯩꯈꯣꯏꯒꯤ ꯌꯥꯝ ꯅꯨꯡꯉꯥꯏꯖꯩ ꯍꯥꯏꯇꯥꯔꯦ꯫ ꯅꯨꯡꯉꯥꯏꯕ ꯍꯥꯏꯕꯨ ꯑꯩꯈꯣꯏ ꯍꯔꯥꯎꯕꯅ ꯂꯣꯏꯔꯦ ꯀꯩꯅꯣ꯫ ꯑꯩꯈꯣꯏ ꯁꯤꯗꯩꯁꯤꯗ BJP ꯖꯤꯟꯗꯥꯕꯥꯗ ꯀꯥꯏꯅ ꯑꯩꯈꯣꯏ ꯂꯥꯎꯗꯧꯗ ꯉꯥꯏꯔꯦ ꯍꯥꯏꯇꯥꯔꯒꯗꯤ ꯃꯅꯤꯄꯨꯔꯁꯨ ꯊꯨꯒꯥꯏꯕꯤꯔꯦ꯫ ꯑꯃꯔꯣꯝꯗ ꯍꯥꯏ ꯀꯥꯟꯗ, ꯅꯠꯇ꯭ꯔꯣ? ꯑꯃꯔꯣꯝꯗ ꯍꯥꯏ ꯀꯥꯟꯗ ꯊꯨꯒꯥꯏꯕ ꯆꯞ ꯃꯥꯟꯅꯗ꯭ꯔꯣ? ꯑꯗꯨꯒꯤ ꯌꯥꯝ ꯐꯔꯦ꯫ ꯑꯩꯈꯣꯏ ꯌꯥꯝ ꯐꯔꯦ, ꯑꯩꯈꯣꯏ ꯌꯥꯝ ꯅꯨꯡꯉꯥꯏꯖꯔꯦ꯫ ꯑꯩꯈꯣꯏ ꯃꯅꯤꯄꯨꯔꯒꯤ ꯑꯆꯧꯕ ꯑꯩꯈꯣꯏ ꯃꯌꯥꯝꯁꯦ, ꯑꯆꯧꯕ ꯔꯤꯂꯤꯐ ꯐꯟ, ꯑꯩꯈꯣꯏ ꯂꯥꯔꯅꯦꯠꯁꯨ, ꯑꯩꯈꯣꯏꯁꯨ, ꯑꯩꯈꯣꯏ ꯇꯥꯃꯅꯤꯁꯨ, ꯑꯩꯈꯣꯏ ꯃꯌꯥꯝ ꯍꯣꯁꯁꯨ ꯂꯣꯏꯅꯃꯛ ꯑꯆꯧꯕ ꯔꯤꯂꯤꯐ ꯀꯦꯝꯞ ꯑꯃꯗꯅꯤ ꯂꯩꯔꯤꯁꯦ꯫ ꯑꯆꯧꯕ ꯔꯤꯂꯤꯐ ꯀꯦꯝꯞ ꯑꯃꯗ ꯃꯁꯤꯃꯨꯛꯀꯤ ꯅꯨꯡꯉꯥꯏꯕꯗꯤ ꯂꯩꯖꯗ꯭ꯔꯦ ꯍꯥꯏꯇꯥꯔꯦ ꯑꯩꯈꯣꯏꯁꯦ꯫ ꯆꯤꯡ ꯆꯠꯄꯁꯨ ꯐꯪꯗꯦ, ꯑꯃꯁꯨ ꯇꯧꯗꯦ, ꯑꯗꯒꯤ ꯉꯥꯌꯣꯛ ꯆꯐꯨꯒꯤ ꯉꯥ ꯑꯣꯏꯔꯦ꯫ ꯉꯥꯌꯣꯛ ꯆꯐꯨꯒꯤ ꯉꯥꯒꯤ ꯍꯥꯏꯇꯥꯔꯦꯀꯣ꯫ ꯑꯗꯣ ꯑꯣꯡꯂꯤ ꯄꯩꯁꯥ ꯄꯥꯏꯕ ꯉꯥ ꯈꯛꯇꯅꯦ ꯃꯄꯥꯟ ꯊꯣꯛꯄ ꯉꯝꯃꯤꯁꯦ꯫ ꯃꯥꯅꯦ, ꯆꯣꯡꯊꯣꯛꯄ ꯆꯣꯡꯊꯣꯛꯄ ꯉꯝꯃꯤꯁꯦ꯫ ꯍꯦꯂꯤꯀꯣꯞꯇꯔ ꯇꯣꯡꯕ ꯉꯝꯕ ꯉꯥꯒꯨꯝꯕꯒ ꯂꯩꯅꯀꯣ꯫ ꯑꯩꯈꯣꯏ BJPꯒꯤ ꯑꯩꯈꯣꯏ ꯀꯩꯅꯣ ꯍꯥꯏꯇꯥꯔꯦꯅꯦ, MLAs, ꯃꯟꯇ꯭ꯔꯤ, ꯗꯦꯜꯂꯤꯗ ꯂꯩꯕ ꯉꯝꯕ, flat, whatever, etcetera, etcetera ꯀꯣ꯫ ꯄꯣꯂꯤꯇꯤꯁꯤꯌꯟ ꯑꯃꯒꯤ ꯃꯊꯧꯅꯦ, ꯑꯗꯨ ꯀꯩꯁꯨ ꯀꯥꯏꯗꯦ꯫ ꯑꯗꯣ ꯏꯀꯥꯏꯅꯤꯡꯉꯥꯏꯗꯤ ꯃꯁꯥꯅꯁꯨ ꯀꯩꯅꯣ ꯑꯣꯏꯕ, ꯑꯩꯈꯣꯏꯒꯤ ꯀꯔꯤ ꯍꯥꯏꯇꯥꯔꯦ, ꯑꯦꯕꯁꯣꯂꯨꯠ ꯃꯦꯖꯣꯔꯤꯇꯤꯁꯨ ꯑꯣꯏ ꯍꯥꯏꯕ꯫ ꯂꯩꯕꯥꯛꯁꯨ ꯀꯥꯏꯕꯗꯤ ꯀꯟꯕꯁꯨ ꯉꯝꯍꯧꯗ꯭ꯔꯕ꯫ ꯍꯧꯖꯤꯛꯁꯨ ꯃꯣꯏ ꯃꯁꯦꯟ ꯑꯃꯨꯛ ꯑꯩꯈꯣꯏ ꯅꯤꯡꯗꯣꯟ ꯄꯣꯝꯅ ꯂꯩꯔꯤꯕ꯫ ꯁꯤꯗꯩꯁꯤꯗ ꯇꯥꯃꯣ ꯕꯤꯃꯣꯜꯅ ꯐꯅꯌꯥꯝ, MP ꯕꯤꯃꯣꯜꯅ ꯐꯅꯌꯥꯝ ꯍꯥꯏ ꯇꯥꯔꯒꯁꯨ ꯂꯩꯇ꯭ꯔꯦꯀꯣ꯫ ꯑꯣꯏꯔꯣꯏꯕ꯫ ꯀꯩꯅꯣ, BJP ꯃꯁꯨꯡ ꯗꯕꯜ ꯏꯟꯖꯤꯟꯁꯨ ꯀꯥꯏ꯫ ꯁꯦꯝꯒꯗꯕ ꯀꯥꯡꯕꯨꯅ ꯁꯦꯝꯗ꯭ꯔꯗꯤ꯫ ꯁꯦꯝ ꯊꯣꯛꯄ ꯅꯨꯄꯥꯅ ꯁꯦꯝꯗꯧ ꯅꯠꯇ꯭ꯔꯅꯦ? ꯀꯣꯡꯒ꯭ꯔꯦꯁꯅ ꯁꯦꯝꯒꯗ꯭ꯔꯕ ꯂꯩꯉꯥꯛꯁꯤꯕꯣ? ꯑꯦꯕꯁꯣꯂꯨꯠ ꯃꯦꯖꯣꯔꯤꯇꯤ ꯍꯥꯏꯗꯨꯗꯤ 30 ꯍꯦꯟꯗꯣꯛꯈ꯭ꯔꯕ ꯅꯠꯇ꯭ꯔꯣ? ꯑꯗ ꯀꯣꯡꯒ꯭ꯔꯦꯁꯀꯤ ꯀꯩ ꯃꯊꯧ ꯂꯩꯔꯤꯒꯦꯕ? They are the opposition. ꯃꯉꯥ ꯈꯛꯇꯅꯤ꯫ ꯃꯉꯥ ꯈꯛꯇꯅꯤ꯫ ꯑꯗꯣ ꯁꯣꯝꯗꯗꯤ 30 ꯄ꯭ꯂꯁ ꯂꯩꯁꯦ ꯋꯤꯠ ꯑꯣꯜ ꯑꯗꯔ, ꯀꯔꯤ ꯍꯥꯏꯇꯥꯔꯦ, ꯂꯥꯏꯛ ꯃꯥꯏꯟꯗꯦꯗ BJPꯗ ꯅꯞꯆꯅꯤꯡꯕ ꯀꯥꯡꯕꯨ ꯍꯥꯏꯇꯥꯔꯦꯀꯣ꯫ ꯅꯞꯆꯅꯤꯡꯕ ꯀꯥꯡꯕꯨ ꯍꯥꯏꯇꯥꯔꯦ꯫ 45 ꯁꯨꯗꯣꯏ, 55꯫ ꯑꯗꯨ ꯇꯥꯔꯒꯗꯤ ꯌꯦꯡꯕꯤꯔꯣꯅꯦ, ꯑꯗꯨꯐꯥꯎ ꯂꯩꯔꯀꯥꯟꯁꯤꯗꯕꯨ ꯑꯩꯈꯣꯏꯒꯤ ꯂꯩꯔꯤꯕ ꯄꯣꯂꯤꯇꯤꯁꯤꯌꯟꯁꯤꯡꯁꯤꯅ ꯑꯩꯈꯣꯏꯗꯤ ꯃꯁꯜ ꯄꯥꯋꯔ, ꯃꯅꯤ ꯄꯥꯋꯔ, ꯂꯩꯕꯥꯛꯀꯤ ꯈꯜꯂꯦ ꯍꯥꯏ ꯀꯥꯟꯁꯤꯗ ꯍꯧꯖꯤꯛꯇꯤ ꯂꯩꯕꯥꯛꯁꯦ ꯀꯔꯤ ꯑꯣꯏꯔꯤꯒꯦ ꯍꯥꯏꯕꯁꯤꯗꯤ ꯃꯤꯌꯥꯝꯅ ꯂꯣꯏ ꯈꯪꯅꯔꯦꯅꯦ ꯍꯧꯖꯤꯛ꯫ ꯆꯤꯟ ꯊꯤꯗ꯭ꯔꯁꯨ ꯌꯥꯔꯦꯕ ꯁꯤꯗꯤ꯫ Let the public decide. ꯑꯩꯈꯣꯏꯗꯤ ꯋꯥ ꯌꯥꯝ ꯉꯥꯡꯅꯤꯡꯗ꯭ꯔꯦ ꯍꯥꯏꯇꯥꯔꯒꯗꯤ, ꯁꯤꯗ ꯉꯥꯡꯉꯀꯥꯟꯗ ꯃꯥꯜꯍꯟ ꯇꯥꯔꯒꯁꯨ, ꯔꯤꯊꯣꯔꯤꯛ ꯃꯌꯥꯝ ꯍꯥꯞ ꯇꯥꯔꯒꯁꯨ, ꯈꯔ ꯑꯃꯗꯤ ꯑꯗꯨꯝ ꯊꯥꯖꯈꯤꯅꯤ, ꯈꯔ ꯑꯃ ꯊꯥꯖꯔꯣꯏ꯫ ꯊꯥꯖꯗꯧ ꯃꯤ ꯊꯥꯖꯕꯤꯔꯣ, ꯊꯥꯖꯕꯤꯔꯣ ꯇꯣꯛꯄꯤꯔꯣ, ꯀꯩꯁꯨ ꯀꯥꯏꯗꯦ꯫ ꯀꯩꯅꯣ, a fool is born every minute ꯍꯥꯏꯕꯗꯣ, ꯑꯄꯪꯕ ꯑꯃꯁꯦ ꯃꯤꯅꯤꯠ ꯈꯨꯗꯤꯡ ꯄꯣꯛꯑꯦꯅ꯫ ꯑꯗꯣ ꯃꯅꯤꯄꯨꯔꯗꯁꯨ ꯃꯌꯥꯝ ꯌꯥꯎ ꯄꯣꯛꯑꯝꯒꯅꯤ ꯀꯩꯅꯣ, ꯃꯤꯅꯤꯠ ꯑꯃ ꯈꯨꯗꯤꯡꯒꯤ ꯑꯉꯥꯡ ꯎꯅꯔꯤꯕꯅꯤꯅꯀꯣ꯫ ꯑꯗꯨ ꯑꯣꯏꯇꯥꯔꯒꯗꯤ ꯌꯦꯡꯕꯤꯔꯣꯅꯦ, ꯑꯩꯈꯣꯏꯒꯤ ꯃꯦꯟꯇꯦꯂꯤꯇꯤꯗꯨꯁꯨ ꯃꯥꯜꯍꯟꯕꯒꯤ ꯑꯃ ꯂꯩꯕ, ꯃꯥꯜꯍꯟꯕꯒꯤ, ꯑꯩꯈꯣꯏ ꯃꯥꯜꯍꯟꯕꯒꯤ ꯀꯩꯅꯣ ꯑꯃ ꯍꯥꯏꯇꯥꯔꯦ꯫ ꯑꯦꯛꯖꯥꯝꯄꯜ ꯑꯃ ꯄꯤꯖꯔꯛꯀꯦꯕ, ꯌꯦꯡꯕꯤꯌꯨꯕꯀꯣ꯫ ꯑꯩꯈꯣꯏꯒꯤ ꯍꯧꯖꯤꯛ ꯌꯥꯝ ꯀꯟꯅ ꯃꯔꯩ ꯇꯧꯅꯔꯤꯕ ꯑꯩꯈꯣꯏꯒꯤ RK ꯄ꯭ꯔꯗꯛꯁꯟꯒ ꯑꯩꯈꯣꯏꯒꯤ ꯀꯩꯅꯣꯒ, ꯂꯩꯁꯤꯄ꯭ꯔꯤꯌꯥꯒ꯫ ꯑꯗꯣ ꯃꯄꯥꯗꯨꯗꯤ ꯀꯣꯟ ꯃꯦꯟꯅꯤ, ꯍꯥ? ꯀꯣꯟ ꯃꯦꯟ ꯍꯥꯏꯕꯁꯤ ꯇꯁꯦꯡꯅ ꯍꯥꯏꯀꯥꯟꯗꯗꯤ ꯀꯣꯟ ꯑꯥꯔꯇꯤꯁꯄꯨ ꯍꯥꯏꯕꯤꯒꯦꯕꯀꯣ꯫ ꯃꯥꯁꯦ FIR ꯃꯉꯥ ꯇꯔꯨꯛꯃꯨꯛ ꯊꯥꯔꯦ꯫ ꯃꯥꯏ ꯃꯊꯛ ꯃꯥ ꯐꯥꯔꯦ꯫ ꯃꯄꯥꯁꯦ ꯃꯄꯥꯟꯗ ꯆꯦꯟꯈ꯭ꯔꯦ꯫ ꯇꯥꯃꯅꯤꯈꯣꯏꯁꯨ ꯑꯝꯇ ꯅꯣꯠ ꯇꯧꯁꯤꯟꯕꯤꯌꯣ ꯁꯤꯗ꯫ ꯃꯤ ꯑꯃꯁꯦ ꯕꯦꯜ ꯊꯣꯛꯈ꯭ꯔꯦꯕꯀꯣ꯫ ꯕꯦꯜ ꯊꯣꯛ ꯇꯥꯔꯒꯗꯤ ꯃꯥꯁꯦ ꯇꯁꯦꯡꯅ ꯍꯥꯏꯀꯥꯟꯗꯗꯤ ꯃꯄꯥꯟꯗ ꯆꯠꯄ ꯌꯥꯔꯣꯏ, without prior information to the court. ꯂꯧꯔꯝ ꯇꯥꯔꯦ ꯑꯗꯨ꯫ ꯂꯧꯔꯝ ꯇꯥꯏꯌꯦꯕꯀꯣ꯫ ꯑꯗꯨ ꯇꯥꯔꯒꯗꯤ ꯍꯧꯖꯤꯛꯀꯤ ꯍꯥꯏꯔꯤꯕ ꯀꯪꯒꯨꯖꯝ ꯀꯔꯅꯖꯤꯠꯁꯦ ꯕꯦꯜ ꯑꯥꯎꯠꯇ ꯂꯩꯕ ꯅꯨꯄꯥꯁꯤꯅ ꯀꯃꯥꯏꯅ ꯇꯧꯗꯅ ꯃꯥꯁꯦ ꯃꯄꯥꯟꯗ ꯍꯧꯖꯤꯛꯀꯤ ꯃꯆꯥꯅꯨꯄꯤꯒ ꯄꯨꯗꯅ ꯈꯣꯠꯇꯅ ꯆꯠꯂꯤꯅꯣ? ꯍꯥ, ꯏꯝꯐꯥꯜ ꯏꯁꯀꯤ ꯑꯩꯈꯣꯏꯒꯤ ꯀꯣꯔꯠꯁꯤꯅ ꯀꯃꯥꯏꯅ ꯇꯧꯕꯅꯣ, ꯄ꯭ꯔꯣꯁꯤꯀ꯭ꯌꯨꯁꯟꯁꯤꯅ ꯀꯃꯥꯏꯅ ꯇꯧꯕꯅꯣ, ꯃꯥ ꯆꯠꯂꯨꯒꯦ ꯍꯥꯏꯁꯦ ꯀꯃꯥꯏꯅ ꯀꯣꯔꯠꯅ ꯁꯦꯡꯁꯟ ꯄꯤꯈꯤꯕ꯭ꯔꯥ ꯀꯥꯏꯕ ꯋꯥꯍꯪ ꯃꯌꯥꯝ ꯑꯃ ꯍꯪꯕ ꯌꯥꯏꯅꯀꯣ꯫ ꯑꯗꯨꯀꯥꯟꯗ ꯁꯣꯝꯗꯗꯤ ꯑꯩꯈꯣꯏꯒꯤ ꯀꯔꯤ, UNꯒꯤ ꯑꯗꯨ ꯌꯥꯎꯏ ꯑꯗꯥ ꯌꯥꯎꯗꯦꯅ ꯍꯥꯏ꯫ ꯐꯔꯦꯅꯦ ꯇꯥꯔꯒꯗꯤ ꯌꯥꯎꯔꯁꯨ ꯐꯔꯦ, ꯌꯥꯎꯗ꯭ꯔꯁꯨ ꯐꯔꯦ, ꯂꯩꯁꯤꯄ꯭ꯔꯤꯌꯥꯒꯤꯅ ꯁꯤꯒꯤ ꯑꯦꯔꯤꯌꯥꯁꯤ ꯀꯣꯟꯅ ꯇꯧꯔꯁꯤ꯫ ꯑꯗ ꯑꯩ ꯑꯦꯛꯖꯥꯝꯄꯜ ꯑꯃ ꯄꯤꯖꯔꯛꯀꯦꯕꯀꯣ꯫ ꯁꯣꯝꯗ ꯇꯣꯄꯤꯛꯇ ꯂꯥꯛꯑꯁꯦ꯫ I am trying to make a statement, ꯇꯥꯃꯅꯤ꯫ ꯇꯥꯃꯅꯤꯅ ꯍꯥꯏ ꯀꯥꯟꯗꯁꯨ ꯑꯩꯁꯨ ꯍꯥꯏꯖꯔꯛꯀꯦꯅꯦ꯫ ꯑꯗ ꯀꯃꯥꯏꯅ ꯇꯧꯒꯦ ꯍꯥꯏꯕ ꯀꯥꯟꯗꯕꯨ, ꯍꯧꯖꯤꯛ, ꯍꯣꯏ, ꯇꯥꯃꯅꯤꯕꯨꯗꯤ ꯀꯩꯅꯣ ꯑꯣꯏꯔꯝꯕꯅꯤꯅ ꯃꯥꯒꯤ ꯀꯔꯅꯖꯤꯠ ꯗꯤꯐꯦꯟ ꯇꯧꯔꯝꯕꯅ ꯈꯤꯇꯪ ꯅꯨꯡꯉꯥꯏꯔꯝꯃꯣꯏ, ꯑꯩꯅ ꯍꯥꯏꯖꯅꯤꯡꯉꯤꯁꯦ꯫ ꯅꯠꯇꯦ, ꯑꯗꯨꯕꯨ ꯃꯥꯒꯤ ꯑꯣꯄꯣꯖ ꯇꯧꯔꯤꯕ ꯂꯣꯌꯔ ꯀꯩꯅꯣꯒꯤ ꯑꯣꯏꯕ, ꯑꯩꯈꯣꯏꯒꯤ ꯂꯤꯂꯣꯡꯒꯤ MLAꯗꯣ, ꯍꯣꯏ, ꯍꯣꯏ꯫ ꯃꯥꯒꯤ ꯗꯤꯐꯦꯃꯦꯁꯟ ꯑꯃ ꯀꯔꯅꯖꯤꯠꯀꯤ ꯃꯊꯛꯇ ꯊꯥꯕꯅꯦ꯫ ꯑꯗꯨꯃꯗꯤ ꯑꯣꯏꯈꯤꯕꯅꯦ, ꯑꯩ ꯈꯤꯇꯪ ꯅꯤꯡꯁꯤꯡꯉꯦꯕꯀꯣ꯫ ꯑꯗꯨꯅ ꯂꯥꯛꯅꯤꯡꯉꯤ ꯄꯣꯏꯟꯠꯇꯤ, ꯅꯥꯁꯤꯔꯒꯤ ꯑꯩꯈꯣꯏꯅ ꯍꯪꯕꯗ ꯑꯦꯀꯥꯎꯟꯇꯦꯕꯤꯂꯤꯇꯤ ꯑꯃ ꯂꯩ꯫ ꯑꯦꯀꯥꯎꯟꯇꯦꯕꯤꯂꯤꯇꯤꯁꯦ ꯀꯩꯅꯣ ꯍꯥꯏꯕ ꯀꯥꯟꯗ ꯑꯩꯈꯣꯏꯅ, ꯍꯣꯏ, GPayꯗ ꯄꯩꯁꯥ ꯃꯌꯥꯝ ꯄꯤꯈꯤ, ꯋꯦꯜ, ꯑꯗꯨꯒꯤ ꯐꯥꯏꯅꯥꯟꯁꯤꯌꯦꯜ ꯑꯦꯀꯥꯎꯟꯇꯦꯕꯤꯂꯤꯇꯤ ꯍꯥꯏꯖꯕ ꯇꯥꯔꯦꯀꯣ꯫ ꯃꯌꯥꯝꯅ ꯃꯇꯦꯡ ꯄꯥꯡꯈꯤꯕꯁꯤꯡꯗꯣ, ꯃꯗꯨꯒꯤꯁꯨ ꯐꯥꯏꯅꯥꯟꯁꯤꯌꯦꯜ ꯑꯦꯀꯥꯎꯟꯇꯦꯕꯤꯂꯤꯇꯤ ꯑꯃ ꯗꯔꯀꯥꯔ ꯂꯩ꯫ ꯍꯧꯖꯤꯛ ꯍꯣꯁꯄꯤꯇꯥꯜ ꯁꯥꯅꯤ ꯀꯥꯏꯅ ꯍꯥꯏꯔꯤꯕ, ꯑꯗꯨꯅ ꯃꯌꯥꯝꯁꯤꯗ ꯀꯥꯏꯗꯩ ꯄꯩꯁꯥꯅꯣ ꯍꯪꯕ ꯌꯥꯏꯅꯣ꯫ ꯑꯗꯨ ꯇꯥꯔꯒꯗꯤ ꯑꯩꯈꯣꯏꯅ ꯍꯥꯏꯖꯅꯤꯡꯉꯤꯁꯤꯅ, ꯃꯥꯜꯍꯟꯕ ꯃꯤ ꯈꯔꯅ ꯑꯗꯨꯝ ꯍꯧꯖꯤꯛꯀꯤ ꯈꯨꯟꯅꯥꯏꯁꯤꯒꯤ ꯑꯩꯈꯣꯏꯒꯤ ꯑꯆꯨꯝꯕ ꯄꯥꯝꯕ, ꯑꯗꯒꯤ ꯑꯁꯦꯡꯕ ꯉꯥꯡꯖꯕ ꯄꯥꯝꯕꯁꯤꯡꯁꯤꯗꯤ ꯑꯗꯨꯝ ꯅꯩꯍꯠꯄꯤꯔꯀꯥꯟꯗ, ꯎꯪꯊꯠꯂꯒ ꯊꯝꯃꯀꯥꯟꯁꯤꯗ, ꯃꯈꯥꯗ ꯑꯗꯨꯝ ꯂꯨꯞꯍꯜꯂ ꯊꯝꯃꯀꯥꯟꯁꯤꯗ, ꯃꯥꯜꯍꯟꯕ ꯀꯥꯡꯕꯨꯁꯤꯅ ꯃꯊꯛꯇ ꯁꯨꯝ ꯆꯥ ꯂꯩꯕ꯭ꯔꯥ ꯍꯥꯏꯕ ꯀꯣꯏꯁꯟꯗꯨ ꯋꯥꯏꯅꯦꯕ, ꯏꯟꯀ꯭ꯂꯨꯗꯤꯡ BJP ꯔꯤꯊꯣꯔꯤꯛꯁ ꯍꯥꯏꯖꯕ ꯇꯥꯔꯦꯀꯣ꯫ ꯂꯗꯥꯛ ꯂꯦꯗ ꯀꯩꯗꯧꯔꯤꯒꯦ ꯍꯧꯖꯤꯛ? ꯁꯣꯅꯝ ꯋꯥꯡꯆꯨꯛ ꯀꯩꯗꯧꯔꯤꯒꯦ? ꯁꯤꯕꯨ is it the form of BJP having ꯑꯩꯈꯣꯏꯒꯤ ꯗꯦꯃꯣꯀ꯭ꯔꯦꯇꯤꯛ ꯑꯣꯏꯕ ꯑꯦꯛꯁꯔꯁꯥꯏꯁ ꯑꯃ ꯇꯧꯕꯤꯕ꯭ꯔꯣ? ꯃꯅꯤꯄꯨꯔ ꯊꯨꯒꯥꯏꯔꯤꯁꯤꯕꯨ ꯑꯩꯈꯣꯏꯒꯤ ꯀꯔꯝꯕ ꯑꯦꯛꯁꯔꯁꯥꯏꯁꯅꯣ? ꯑꯗꯨ ꯄꯨꯡꯉꯥꯡꯗ ꯉꯥꯡ ꯀꯥꯟꯗ ꯁꯤꯗ ꯑꯩꯈꯣꯏꯅ ꯆꯨꯝꯃꯦ, ꯑꯗꯥ ꯇꯧꯏ, ꯑꯗꯨ ꯇꯧꯏ꯫ Yes, you have got the right to speak your mind, but ꯑꯩꯈꯣꯏ ꯀꯃꯥꯏꯅ ꯇꯧꯒꯦꯗ, ꯐꯦꯛꯁꯇ ꯑꯃꯗꯤ ꯃꯤꯑꯣꯏꯕꯒꯤ ꯏꯃꯣꯁꯟꯗ, ꯃꯤꯑꯣꯏꯕꯒꯤ ꯋꯥꯈꯜꯂꯣꯟꯗ ꯑꯃꯗꯤ ꯂꯩꯕꯥꯛꯀꯤ ꯏꯟꯇꯔꯦꯁꯇ ꯑꯗꯨ ꯋꯥꯔꯤ ꯁꯥꯟꯅꯁꯦ ꯍꯥꯏꯕꯅꯦꯕ꯫ ꯑꯗꯨ ꯃꯥꯜꯍꯟꯕꯒꯤ ꯊꯕꯛꯁꯤꯗꯤ ꯑꯩꯈꯣꯏꯁꯨ ꯈꯪꯖꯔꯦ꯫ ꯑꯄꯪꯕ ꯈꯔꯗꯤ ꯑꯗꯨꯝ ꯂꯩꯖꯈꯤꯁꯅꯨ, ꯀꯩꯁꯨ ꯀꯥꯏꯗꯦꯀꯣ꯫ ꯑꯄꯪꯕꯁꯨ ꯍꯥꯏꯔꯁꯨ ꯌꯥꯔꯣꯏ꯫ ꯑꯩꯈꯣꯏꯒꯤ ꯀꯩꯅꯣ ꯍꯥꯏꯇꯥꯔꯦ, ꯑꯩꯈꯣꯏ ꯈꯤꯇꯪ ꯒ꯭ꯌꯥꯟ ꯇꯥꯗ꯭ꯔꯤꯕ ꯍꯥꯏꯇꯥꯔꯦ, ꯑꯗꯨꯝ ꯂꯩꯖꯈꯤꯅꯤ꯫ ꯕꯠ ꯑꯩꯈꯣꯏꯅ ꯎꯖꯕ ꯀꯥꯟꯗꯗꯤ ꯍꯧꯖꯤꯛ ꯅꯦꯄꯥꯜꯗꯒ ꯖꯦꯅꯦꯔꯦꯁꯟ Z ꯍꯥꯏꯕ ꯇꯥꯃꯅꯤ ꯑꯩꯈꯣꯏ ꯇꯧꯔꯛꯏꯁꯦ꯫ ꯑꯍꯜ ꯂꯃꯟꯒꯤ ꯋꯥꯔꯤꯁꯤꯅ ꯑꯃꯅꯤ, ꯕꯠ ꯖꯦꯅꯦꯔꯦꯁꯟ Z꯫ ꯍꯣꯏ, ꯑꯗꯨꯒꯤ, ꯃꯗꯨꯒꯤ ꯑꯅꯧꯕ ꯖꯦꯅꯦꯔꯦꯁꯟꯁꯤꯗꯗꯤ ꯑꯩꯈꯣꯏꯅ ꯑꯆꯨꯝꯕ ꯑꯐꯕ ꯚꯣꯠ ꯀꯃꯥꯏꯅ ꯊꯥꯗꯒꯗꯒꯦ, ꯂꯩꯕꯥꯛꯀꯤ ꯂꯩꯔꯤꯕ ꯐꯤꯕꯝꯁꯤ ꯌꯦꯡꯉꯨ ꯀꯥꯏꯅ, ꯑꯗꯨꯅꯦꯕ ꯑꯦꯀꯥꯗꯦꯃꯤꯛꯁꯤꯡ, ꯏꯟꯇꯦꯂꯦꯛꯆꯨꯋꯦꯜꯁꯤꯡꯁꯤꯅ ꯇꯧꯗꯣꯏꯁꯦ꯫ But among those intellectuals, ꯑꯩꯈꯣꯏꯒꯤ MPꯁꯨ ꯑꯣꯖꯥ ꯑꯃꯅꯤ, ꯏꯟꯇꯦꯂꯦꯛꯆꯨꯋꯦꯜ ꯑꯃꯅꯤ, ꯃꯥꯅ ꯉꯥꯡꯉꯤꯁꯤꯡꯁꯦ ꯑꯩꯈꯣꯏꯁꯨ ꯇꯥꯔꯤꯀꯣ꯫ ꯉꯁꯥꯏ ꯑꯩꯅ ꯇꯧꯔꯤꯕ ꯀ꯭ꯔꯤꯇꯤꯁꯤꯖꯝꯗꯨꯗꯤ ꯇꯁꯦꯡꯅ ꯍꯥꯏꯀꯥꯟꯗ ꯑꯩꯈꯣꯏꯅ ꯎꯖꯕꯒꯤ ꯋꯥꯅꯦꯕ꯫ But at the end of the day, ꯃꯥꯒꯤ ꯊꯃꯣꯏ, ꯃꯥꯒꯤ ꯋꯥꯈꯜꯂꯣꯟ, ꯃꯥꯒꯤ ꯊꯧꯅꯥꯗꯨꯗꯤ ꯑꯩꯈꯣꯏꯅ ꯑꯗꯨꯝ ꯊꯥꯒꯠꯂꯀꯥꯟꯗ ꯑꯩꯈꯣꯏꯁꯨ ꯏꯚꯟ ꯁꯞꯄꯣꯔꯠ ꯇꯧꯔꯤꯅꯦꯕ꯫ ꯁꯦꯡꯅ ꯑꯣꯄꯟꯂꯤ ꯋꯤ ꯁꯦ, ꯀꯩꯅꯣ ꯍꯥꯏꯀꯥꯟꯗ ꯑꯆꯨꯝꯕ ꯇꯧꯕ ꯃꯤ, ꯑꯐꯕ ꯃꯤ ꯇꯧꯕꯗꯨꯗꯤ ꯁꯞꯄꯣꯔꯠ ꯇꯧꯗꯅ ꯀꯅꯥ ꯇꯧꯗꯣꯏꯅꯣ? ꯑꯗ ꯑꯆꯨꯝꯕ ꯑꯐꯕ ꯃꯤꯗꯨꯅ ꯏꯔꯦꯁꯄꯣꯟꯁꯤꯕꯜ ꯑꯣꯏꯔꯛ ꯇꯥꯔꯒꯗꯤ, that's where we as a media, we come in. ꯑꯩꯈꯣꯏꯅ ꯃꯗꯨꯒꯤ ꯄꯣꯠꯇꯨꯅꯦꯕ ꯑꯩꯈꯣꯏꯅ ꯂꯥꯛꯇꯣꯏꯁꯦ꯫ ꯑꯗꯨ ꯇꯥꯔꯗꯤ ꯑꯩ ꯈꯪꯅꯩ, ꯑꯩꯒ ꯆꯥꯟꯅꯩ ꯍꯥꯏꯅ ꯑꯩꯅ ꯃꯥꯒꯤꯗꯃꯛꯇ ꯁꯨꯝ ꯌꯥꯀꯥ ꯌꯦꯡ ꯇꯥꯔꯒꯗꯤ, ꯁꯨꯝ ꯆꯠ ꯇꯥꯔꯒꯗꯤ, then ꯑꯩꯁꯨ ꯀꯔꯤ ꯑꯣꯏꯔꯒꯦ ꯍꯥꯏꯕ ꯀꯣꯏꯁꯟꯗꯨ ꯋꯥꯅꯦꯕ꯫ I am just a member of a herd, herd mentality ꯍꯥꯏ ꯇꯥꯔꯒꯗꯤ ꯃꯥꯅ ꯅꯨꯃꯤꯠꯁꯦ ꯑꯩꯈꯣꯏꯒꯤ ꯅꯣꯡꯄꯣꯛꯇ ꯊꯣꯛꯀꯦ, ꯅꯣꯡꯆꯨꯞꯇ ꯊꯣꯛꯀꯦ, ꯆꯨꯝꯃꯤ, ꯆꯨꯝꯃꯤ ꯁꯥꯔ ꯍꯥꯏꯕ ꯄꯣꯠ ꯑꯃ ꯑꯗꯨꯝ ꯆꯠꯇ꯭ꯔꯣ? BJP, ꯑꯩꯈꯣꯏ ꯃꯣꯗꯤ ꯖꯤꯟꯗꯥꯕꯥꯗ ꯍꯥꯏꯔ ꯀꯥꯟꯗ ꯃꯌꯥꯝ ꯄꯨꯂꯞ ꯈꯨꯕꯥꯛ ꯈꯨꯅꯕ ꯐꯤꯕꯝꯗꯀꯣ꯫ ꯅꯍꯥꯟ ꯂꯥꯛꯏꯕ ꯃꯣꯗꯤꯒꯤ ꯊꯣꯛꯂꯛꯏ ꯃꯌꯥꯝꯗꯣ ꯑꯩꯈꯣꯏꯅ ꯍꯪꯕ ꯀꯥꯟꯗꯗꯤ ꯀꯔꯤꯅꯣ ꯑꯝꯇ ꯌꯦꯡꯉꯨꯅꯦ꯫ ꯀꯪꯂꯥ ꯃꯃꯥꯡꯗ ꯐꯣꯇꯣ ꯅꯝꯗ ꯌꯥꯗꯦ, ꯃꯌꯥꯝ ꯅꯣꯡ ꯆꯣꯠꯂꯀꯥꯟꯁꯤꯗ ꯂꯥꯛꯑꯦ, ꯁꯥꯇꯤꯟꯁꯨ ꯄꯨꯁꯟꯕ ꯌꯥꯎꯔꯦ, ꯅꯪ ꯂꯣꯛ ꯊꯨꯡꯕ ꯃꯌꯥꯝ ꯌꯥꯎꯔꯦ꯫ ꯁꯤꯒꯤ ꯁꯣꯔꯠ ꯑꯣꯐ ꯑꯩꯈꯣꯏꯒꯤ ꯑꯣꯄ꯭ꯔꯦꯁꯤꯞ ꯑꯣꯏꯕ ꯃꯤꯒꯤ ꯐ꯭ꯔꯤꯗꯝ ꯑꯣꯐ ꯀꯩꯅꯣ ꯍꯥꯏꯇꯥꯔꯦ, ꯃꯤꯒꯤ ꯐꯟꯗꯥꯃꯦꯟꯇꯦꯜ ꯔꯥꯏꯠꯁꯤꯡꯁꯤꯗ ꯑꯩꯈꯣꯏꯒꯤ ꯆꯪꯁꯤꯜꯂꯀꯥꯟꯁꯤꯗ ꯁꯨꯛꯅꯝ ꯅꯝꯃꯀꯥꯟꯗ ꯁꯨꯄꯥꯏ ꯄꯥꯏꯅꯤ ꯍꯥꯏꯕꯗꯨꯗꯤ ꯀ꯭ꯂꯥꯁꯤꯛ ꯑꯣꯄ꯭ꯔꯦꯁꯟꯅꯦꯕ꯫ ꯅꯍꯥꯟꯈꯩ ꯃꯅꯤꯄꯨꯔꯗ ꯀꯩꯗꯧ ꯂꯩꯒꯦ? ꯃꯅꯤꯄꯨꯔꯒꯤ ꯃꯦ 3ꯔꯗꯒꯤ ꯍꯧꯔꯀꯥꯟꯁꯤꯗꯕꯨ ꯑꯗꯨꯗ ꯑꯃꯤꯠ ꯁꯥꯍ ꯂꯥꯛꯑꯝꯕ ꯀꯥꯟꯗ ꯃꯊꯪ ꯂꯥꯛꯇꯣꯏ ꯀꯩꯒꯤꯅꯣ? ꯀꯔꯤ ꯃꯇꯝꯒꯤ, ꯀꯔꯤ ꯃꯔꯝꯒꯤꯅꯣꯕ? ꯁꯤꯗꯩꯁꯤꯗ ꯍꯥꯟꯅ ꯑꯣꯜꯔꯦꯗꯤ ꯂꯩꯔꯝꯃꯕ, ꯍꯥꯟꯅꯒꯤ ꯃꯁꯥꯒꯤ ꯂꯩꯖꯔꯝꯃꯕ ꯑꯩꯈꯣꯏꯒꯤ ꯄ꯭ꯔꯣꯖꯦꯛ ꯍꯥꯏꯇꯥꯔꯦꯀꯣ, ꯁꯦꯀ꯭ꯔꯦꯇꯔꯤꯌꯦꯠꯁꯤꯕꯨ ꯉꯔꯥꯡ ꯅꯍꯥꯟ ꯁꯥꯕ꯭ꯔꯅꯦ? ꯋꯥꯔꯤꯕꯨ ꯍꯥꯏꯁꯦ, ꯅꯍꯥꯟꯒꯤ, it's an ongoing project. ꯑꯗꯨ ꯑꯣꯟꯒꯣꯌꯤꯡ ꯄ꯭ꯔꯣꯖꯦꯛꯇꯨꯗ ꯁꯪꯒꯥꯔꯝꯒꯤ ꯋꯥꯔꯤ ꯅꯧꯅ ꯀꯔꯤꯝ ꯄꯤꯔꯝꯕ ꯀꯩ ꯂꯩꯒꯦꯕ? ꯃꯅꯤꯄꯨꯔꯒꯤ ꯃꯇꯥꯡꯗ ꯀꯩ ꯍꯥꯏꯔꯝꯒꯦꯕ ꯑꯩꯈꯣꯏꯒꯤ ꯀꯩꯅꯣ ꯃꯇꯥꯡꯗ? ꯑꯩꯈꯣꯏ ꯀꯩꯗꯧꯕꯩꯅꯣ ꯃꯥꯅ ꯀꯨꯀꯤ ꯃꯐꯝꯗ ꯆꯠꯂꯀꯥꯟꯗ ꯃꯅꯤꯄꯨꯔꯒꯤ ꯏꯝꯐꯥꯜ ꯀꯪꯂꯥꯗ ꯑꯃꯨꯛ ꯂꯥꯛꯏ ꯀꯩꯒꯤꯅꯣ? ꯅꯠꯇ꯭ꯔꯣ? ꯇꯣꯉꯥꯟ ꯇꯣꯉꯥꯟ ꯑꯩꯈꯣꯏ ꯂꯩꯉꯥꯛ ꯄꯤꯗꯣꯔꯤꯕ꯭ꯔꯥꯕ? ꯅꯠꯇ꯭ꯔꯒ ꯃꯅꯤꯄꯨꯔ ꯊꯨꯒꯥꯏꯗꯣꯔꯤꯕ꯭ꯔꯥ ꯑꯜꯇꯤꯃꯦꯠꯇ? ꯍꯧꯖꯤꯛꯇꯤ ꯀꯥꯏꯔꯦ꯫ ꯀꯥꯏꯕ ꯍꯥꯏꯇꯥꯔꯒꯗꯤ ꯑꯝꯇ ꯍꯥꯏꯕꯤꯌꯨꯅꯦ, ꯀꯅꯥꯝꯇ ꯍꯧꯖꯤꯛ ꯆꯤꯡ ꯆꯠ ꯉꯝꯃꯤꯕ꯭ꯔꯥꯕ? ꯀꯥꯡꯄꯣꯛꯄꯤ ꯆꯠ ꯉꯝꯃꯤꯕ꯭ꯔꯥ? ꯆꯨꯔꯆꯥꯟꯄꯨꯔ ꯆꯠ ꯉꯝꯃꯤꯕ꯭ꯔꯥꯕ? ꯑꯗꯨ ꯉꯝꯃꯦ ꯍꯥꯏꯇꯥꯔꯗꯤ, ꯌꯦꯁ, ꯑꯩꯈꯣꯏ ꯍꯥꯏꯒꯦꯕ, BJP very good. ꯑꯗꯨ BJP ꯐꯩ ꯍꯥꯏꯕ ꯃꯤꯁꯤꯡꯅ ꯍꯥꯟꯅ ꯃꯃꯥꯡ ꯊꯥ ꯆꯠꯄꯤꯌꯨ ꯍꯥꯏꯇꯥꯔꯒꯗꯤ, ꯅꯠꯇ꯭ꯔꯥ? ꯉꯝꯕ꯭ꯔꯥ ꯌꯦꯡꯁꯦꯕ꯫ ꯑꯗꯨꯗꯤ ꯉꯝꯃꯣꯏꯕ꯫ ꯅꯠꯇ꯭ꯔꯥ? ꯑꯗꯨꯅ ꯑꯩꯅ ꯍꯥꯏꯅꯤꯡꯉꯤ ꯄꯣꯠꯁꯤꯗꯤ, ꯇꯁꯦꯡꯅ ꯍꯥꯏ ꯀꯥꯟꯁꯤꯗ ꯑꯩꯈꯣꯏꯒꯤ ꯔꯦꯊꯣꯔꯤꯛꯁꯤꯡꯁꯦ ꯑꯩꯈꯣꯏ ꯇꯥꯗꯦ, ꯂꯣꯏ ꯇꯥꯏ ꯍꯥꯏꯕꯗꯤ ꯑꯩꯈꯣꯏ ꯉꯥꯡꯉꯤꯕ ꯈꯣꯠꯂꯤꯕꯁꯤꯡꯁꯦ ꯑꯩꯈꯣꯏ ꯂꯣꯏ ꯇꯥꯖꯩ꯫ ꯌꯦꯁ, ꯑꯗꯨꯒꯤꯗꯤ ꯑꯩꯈꯣꯏꯅ ꯉꯥꯡꯉꯨꯕ ꯑꯩꯅ ꯁꯣꯏꯔꯦ, then ꯑꯩꯅ ꯁꯣꯏꯕꯗꯨꯒꯤ ꯑꯩꯒꯤ ꯀꯩꯅꯣꯗꯣ, "I am sorry" ꯍꯥꯏꯕꯗꯨꯗꯤ ꯀꯩꯁꯨ ꯀꯥꯏꯗꯦ, ꯅꯨꯄꯥ ꯊꯣꯛꯑꯦꯅ ꯍꯥꯏꯖꯒꯦꯕꯀꯣ꯫ ꯑꯗꯨꯕꯨ ꯃꯤꯌꯥꯝꯅ ꯏꯈꯪ ꯈꯪꯅꯔꯕ ꯄꯣꯠꯇ ꯑꯩꯈꯣꯏꯒꯤ ꯃꯤꯠꯇ ꯃꯃꯥꯡꯗ ꯇꯥꯔ ꯂꯩꯕ ꯄꯣꯠꯁꯤꯡꯁꯤꯗ ꯃꯗꯨꯗ ꯑꯣꯏꯅ ꯑꯩꯈꯣꯏꯅ ꯈꯟꯅꯕ ꯃꯊꯧ ꯇꯥꯏ ꯍꯥꯏꯅ ꯈꯟꯖꯩꯕ꯫ ꯑꯩꯈꯣꯏ MP ꯕꯤꯃꯣꯜꯅ ꯑꯗꯨ ꯍꯥꯏ, ꯑꯗꯥ ꯍꯥꯏ, ꯚꯦꯔꯤ ꯒꯨꯗ꯫ ꯕꯠ ꯃꯥꯅ ꯍꯥꯏꯕꯗꯤ ꯑꯩꯈꯣꯏꯅ ꯀꯔꯤ ꯄꯔꯥ ꯇꯝꯕ ꯌꯥꯕꯒꯦ? ꯀꯔꯤ ꯗꯤꯁꯤꯖꯟ ꯇꯧ ꯌꯥꯒꯦ ꯍꯥꯏꯕꯗꯨ ꯅꯠꯇ꯭ꯔꯕ ꯑꯩꯈꯣꯏꯅ ꯏꯁꯦꯟꯁ ꯑꯃ ꯄꯨꯊꯣꯛꯇꯣꯏꯁꯦ? ꯑꯁꯤꯁꯦ ꯑꯩꯈꯣꯏ ꯃꯌꯥꯝ ꯄꯨꯡꯉꯥꯡ ꯉꯥꯡꯅꯔꯀꯥꯟꯁꯤꯗ, ꯑꯩꯈꯣꯏ ꯚ꯭ꯌꯨꯋꯔꯁꯤꯡꯅ ꯄꯨꯡꯇꯥ ꯇꯥꯔꯀꯥꯟꯁꯤꯗ, ꯃꯣꯏ ꯃꯁꯦꯟ ꯀꯃꯦꯟꯇ ꯄꯨꯡꯏ ꯏꯅꯔꯀꯥꯟꯁꯤꯗ, ꯑꯗꯨꯅꯗꯤ ꯀꯩꯅꯣꯝ ꯄꯨꯔꯛꯇꯣꯏꯕ꯭ꯔꯥ? ꯁꯣ ꯑꯩꯈꯣꯏꯅ ꯐꯝꯃꯤꯟꯅꯔꯤ ꯀꯥꯟꯁꯤꯗ ꯀꯔꯤꯅꯣ ꯑꯩꯈꯣꯏꯅ ꯄꯨꯊꯣꯛꯇꯣꯏꯕ ꯉꯁꯤꯒꯤ ꯑꯩꯈꯣꯏꯒꯤ ꯗꯤꯁꯀꯁꯟꯁꯤꯒꯤ ꯃꯤꯅꯤꯡꯐꯨꯜ ꯑꯣꯏꯕ ꯗꯤꯕꯦꯠ ꯑꯃꯗꯨꯒꯤ ꯑꯩꯈꯣꯏꯒꯤ ꯃꯇꯤꯛ ꯆꯥꯕ ꯀꯩꯅꯣ ꯍꯥꯏꯖꯕ ꯇꯥꯔꯦꯀꯣ, ꯀꯟꯀ꯭ꯂꯨꯖꯟ ꯑꯃ ꯍꯥꯏꯇꯥꯔꯦ, ꯃꯗꯨꯅꯦꯕ ꯃꯊꯧ ꯇꯥꯔꯤꯁꯦ꯫ ꯑꯗꯨꯒꯤ ꯀꯟꯀ꯭ꯂꯨꯖꯟꯗꯨ ꯃꯌꯥꯝ ꯊꯝꯃꯀꯥꯟꯗ ꯅꯠꯇ꯭ꯔꯣꯕ ꯕꯦꯇꯔ ꯇꯨꯃꯣꯔꯣ ꯑꯃ ꯂꯥꯛꯇꯣꯏꯁꯦ? ꯉꯁꯤ ꯇꯥꯃꯤꯟꯅꯩ ꯑꯩꯁꯨ ꯈꯔ ꯋꯥ ꯉꯥꯡꯖꯒꯦꯀꯣ, ꯃꯌꯥꯝ ꯄꯨꯡꯉꯥꯡ ꯉꯥꯡꯉꯦ, ꯑꯗꯣ ꯑꯩꯈꯣꯏꯁꯦ ꯑꯩꯁꯨ ꯈꯔ ꯉꯥꯡꯕ ꯌꯥꯏꯅ ꯉꯁꯤꯗꯤ꯫ ꯑꯗꯨꯅ ꯃꯔꯛꯇ ꯑꯃ ꯊꯠꯄꯤꯔꯛꯈꯤꯅꯣꯕ꯫ ꯑꯗꯨꯅ ꯂꯥꯛꯆꯅꯤꯡꯉꯤ ꯄꯣꯏꯟꯠꯇꯤ, ꯑꯩꯈꯣꯏꯅ ꯑꯐꯕ ꯈꯨꯟꯅꯥꯏ ꯑꯃ, ꯃꯇꯤꯛ ꯆꯥꯕ ꯈꯨꯟꯅꯥꯏ ꯑꯃ ꯊꯕꯛ ꯑꯣꯏꯅ ꯑꯣꯟꯊꯣꯛꯁꯦ ꯍꯥꯏꯅ ꯍꯥꯏ ꯇꯥꯔꯒꯗꯤ, ꯍꯟꯗꯛꯀꯤ ꯂꯥꯛꯂꯤꯕ 2033 ꯂꯥꯛꯀꯦꯔꯥ ꯂꯥꯛꯑꯣꯏꯔꯥ ꯈꯪꯗꯦ, ꯑꯣꯔ PR ꯍꯦꯟꯅ ꯁꯥꯡꯗꯣꯛꯈꯤꯕꯁꯨ ꯑꯣꯏꯕ ꯌꯥꯏ꯫ ꯀꯅꯥꯅ ꯈꯪꯉꯝꯗꯣꯔꯤꯒꯦꯕ BJPꯅ ꯀꯔꯤ ꯊꯕꯛ ꯇꯧꯗꯣꯏꯁꯦ? ꯇꯥꯃꯅꯤꯅ ꯀꯩꯅꯣ ꯄ꯭ꯔꯤꯗꯤꯛ ꯇꯧ ꯉꯝꯕ꯭ꯔꯥ? ꯑꯩꯈꯣꯏ ꯂꯔꯅꯦꯟ ꯇꯧ ꯉꯝꯕ꯭ꯔꯥ? ꯑꯩꯅ ꯉꯝꯕ꯭ꯔꯥ? ꯅꯠꯇ꯭ꯔꯒ ꯍꯣꯁꯅ ꯉꯝꯕ꯭ꯔꯥ? ꯑꯃ ꯊꯣꯛꯂꯛꯑꯣꯅꯦ, ꯑꯝꯇ ꯀꯅꯥꯝꯇ ꯈ꯭ꯋꯥꯏ ꯈꯪꯕ ꯅꯨꯄꯥ ꯑꯃꯗꯣ ꯄꯨꯊꯣꯛꯄꯤꯔꯛꯑꯣꯅꯦ, ꯅꯠꯇ꯭ꯔꯒ ꯅꯨꯄꯤ ꯑꯣꯏꯔꯁꯨ ꯌꯥꯏ꯫ An individual who can tell what the BJP is going to do tomorrow. ꯁꯤ ꯅꯨꯄꯥꯁꯦ, ꯒꯕꯔꯅꯔꯁꯦ ꯑꯩꯈꯣꯏꯒꯤ ꯕꯂꯥ ꯅꯠꯇ꯭ꯔꯕ? ꯑꯩꯈꯣꯏꯒꯤ ꯀꯥꯁꯃꯤꯔꯒꯤ ꯊꯨꯒꯥꯏꯕꯗ ꯈ꯭ꯋꯥꯏꯗꯒꯤ ꯄꯣꯁ ꯑꯦꯟ ꯄ꯭ꯔꯤ ꯄꯥꯔꯇꯤꯁꯟꯗ ꯂꯩꯔꯝꯕ ꯑꯗꯨꯒꯨꯝꯕ ꯌꯥꯝ ꯍꯩꯁꯤꯡꯉꯕ ꯒꯕꯔꯅꯔ ꯑꯃꯅꯦꯕ꯫ ꯍꯥꯟꯅ ꯑꯩꯅ ꯑꯩꯈꯣꯏꯒꯤ ꯍꯣꯁꯇꯁꯨ ꯃꯃꯥꯡꯗ ꯍꯥꯏꯖꯈ꯭ꯔꯕꯅꯦ꯫ Yes, yes. In the same show. ꯑꯁꯤ ꯅꯨꯄꯥ ꯂꯥꯛꯏ ꯅꯨꯄꯥꯁꯤꯗꯤ ꯑꯔꯥꯏꯕ ꯅꯨꯄꯥ ꯅꯠꯇꯦ ꯀꯩꯅꯣ꯫ ꯁ꯭ꯋꯥꯏꯗꯤ ꯈꯔ ꯐꯥꯒꯤ ꯇꯥꯟꯅꯈꯤꯅꯦꯀꯣ꯫ ꯑꯗꯨꯒ ꯂꯥꯁꯇ ꯀꯩ ꯑꯣꯏꯔꯛꯀꯦ? ꯑꯩꯅ ꯊꯥ ꯐꯦꯕ꯭ꯔꯨꯋꯥꯔꯤ ꯃꯃꯥꯡꯗ ꯍꯥꯏꯈꯤꯕ ꯋꯥꯍꯩꯗꯣ ꯉꯁꯤ ꯆꯨꯝꯗ꯭ꯔꯣ? ꯌꯥꯕꯤꯅꯤꯀꯣ꯫ ꯑꯩꯈꯣꯏ ꯍꯣꯁ ꯏꯁꯥꯃꯛꯁꯨ ꯌꯥꯎꯕꯤꯔꯤ, ꯏꯁꯥꯁꯨ ꯌꯥꯎꯕ ꯁꯣꯗꯅꯦꯕ ꯑꯩꯅ ꯍꯥꯏꯖꯈꯤꯕꯗꯣ꯫ ꯑꯗꯨ ꯑꯣꯏꯇꯥꯔꯒꯗꯤ ꯍꯧꯖꯤꯛ ꯃꯅꯤꯄꯨꯔꯁꯦ ꯀꯩ ꯐꯤꯕꯝ ꯂꯥꯛꯇꯣꯔꯤꯒꯦ ꯍꯥꯏꯕꯗꯨꯅꯦꯕ ꯈ꯭ꯋꯥꯏ ꯂꯨꯔꯤꯁꯦ꯫ ꯍꯧꯖꯤꯛ ꯃꯣꯔ ꯗꯦꯟ 50,000 ꯇ꯭ꯔꯨꯞꯁ ꯃꯅꯤꯄꯨꯔꯗ ꯍꯧꯖꯤꯛ ꯊꯥꯖꯤꯜꯂꯛꯑꯦꯅ ꯇꯥꯏꯀꯣ, ꯐ꯭ꯔꯣꯝ ꯚꯦꯔꯤ ꯀꯩꯅꯣ ꯁꯣꯔꯁꯦꯁ꯫ ꯃꯈꯥ ꯇꯥꯕ ꯇꯧꯗꯣꯏꯁꯤ ꯀꯔꯤꯅꯣ? ꯃꯈꯥ ꯇꯥꯕ ꯇꯧꯗꯣꯏꯁꯤ ꯀꯔꯤꯅꯣ? ꯑꯩꯈꯣꯏ ꯃꯅꯤꯄꯨꯔꯁꯦ ꯀꯔꯤ ꯐꯤꯕꯝꯗ ꯂꯥꯛꯇꯣꯔꯤꯒꯦ? ꯑꯅꯤ ꯊꯣꯛꯅꯕꯨꯗꯤ ꯊꯨꯒꯥꯏꯕꯤꯔꯦ, ꯍꯧꯖꯤꯛ ꯑꯍꯨꯝ ꯊꯣꯛꯅ ꯑꯃꯨꯛ ꯊꯨꯒꯥꯏꯕꯤꯗꯣꯔꯤꯕ꯭ꯔꯥ? ꯄꯣꯁꯤꯕꯤꯂꯤꯇꯤꯁ ꯅꯠꯇ꯭ꯔꯣ? ꯑꯩꯈꯣꯏꯒꯤ ꯀꯩꯅꯣ ꯇꯦꯔꯤꯇꯣꯔꯤꯌꯦꯜ ꯀꯥꯎꯟꯁꯤꯜ ꯄꯤꯗꯣꯔꯤꯕ꯭ꯔꯥ? ꯍꯥꯟꯅ ꯁꯤꯗ ꯀꯨꯀꯤꯒꯤ ꯑꯗꯨ ꯇꯧꯕ ꯌꯥꯔꯣꯏ, ꯑꯗꯥ ꯇꯧꯕ ꯌꯥꯔꯣꯏ ꯂꯥꯎꯔꯝꯕꯁꯤꯡꯗꯨ ꯍꯧꯖꯤꯛꯇꯤ ꯑꯅꯧꯕ ꯃꯑꯣꯡ ꯑꯃ ꯇꯧꯈ꯭ꯔꯦ꯫ ꯀꯅꯥ ꯀꯩ ꯍꯥꯏꯒꯦ? ꯃꯃꯥꯡꯗꯗꯤ ꯑꯗꯨ ꯑꯗꯥ lot of hue and cry꯫ ꯍꯧꯖꯤꯛ ꯀꯩꯗꯧꯅꯔꯤꯒꯦ? ꯍꯧꯖꯤꯛ ꯂꯩꯔꯤꯕ NGO ꯑꯗꯒꯤ ꯑꯗꯨ ꯃꯌꯥꯝꯗꯣ ꯂꯣꯏ ꯇꯨꯃꯤꯟ ꯂꯩꯁꯤ ꯀꯩꯒꯤꯅꯣ? ꯊꯣꯛꯂꯛꯑꯣꯅ ꯑꯗꯨ ꯇꯥꯔꯦ ꯋꯥꯔꯤ ꯁꯥꯟꯅꯔꯁꯤ꯫ ꯑꯩꯈꯣꯏꯁꯨ ꯃꯇꯦꯡ ꯄꯥꯡꯉꯒꯦ ꯅꯠꯇ꯭ꯔꯣ? As a media, let's cover. ꯑꯗꯨ ꯅꯠꯇꯕꯤꯗ ꯍꯧꯖꯤꯛ ꯁ꯭ꯇꯦꯠꯁꯤꯒꯤ, ꯈꯨꯟꯅꯥꯏꯁꯤꯒꯤ, ꯑꯩꯈꯣꯏꯒꯤ ꯂꯩꯔꯤꯕ ꯃꯅꯤꯄꯨꯔꯁꯤꯒꯤ ꯀꯩꯅꯣꯁꯤꯡꯁꯤꯗ, ꯗ ꯋꯦ ꯐꯣꯔꯋꯥꯔꯗꯁꯤꯗ ꯑꯩꯈꯣꯏꯅ ꯈꯤꯇꯪ ꯑꯣꯅꯦꯁ ꯑꯣꯏꯕ ꯃꯑꯣꯡ ꯑꯃꯗ, ꯈꯤꯇꯪ ꯆꯨꯝꯅ ꯑꯃꯗꯤ ꯈꯤꯇꯪ ꯇꯁꯦꯡꯅ ꯈꯤꯇꯪ ꯊꯋꯥꯏ ꯊꯥꯕꯗꯤ ꯀꯤꯗ꯭ꯔꯦ ꯍꯥꯏꯕ ꯃꯌꯥꯝ ꯌꯥꯎꯋꯤ꯫ ꯍꯌꯦꯡ ꯂꯩꯕꯥꯛꯀꯤꯗꯤ ꯊꯋꯥꯏ ꯊꯥꯕ ꯀꯤꯗ꯭ꯔꯦ ꯍꯥꯏ꯫ ꯂꯩꯕꯥꯛꯇꯤ ꯑꯗꯨꯝ ꯂꯩꯍꯧꯗꯣꯏꯅꯦꯕ꯫ ꯂꯩꯕꯥꯛꯇꯤ ꯕꯣꯝ ꯊꯥꯗꯒꯦꯔꯥ, ꯑꯃ ꯇꯧꯒꯦꯔꯥ, ꯅ꯭ꯌꯨꯀ꯭ꯂꯤꯌꯔ ꯕꯣꯝ ꯊꯥꯗꯒꯦꯔꯥ, ꯂꯩꯕꯥꯛꯇꯤ ꯑꯗꯨꯝ ꯂꯩꯍꯧꯒꯅꯦꯕ꯫ ꯆꯠꯈꯤꯗꯣꯏꯁꯤ ꯃꯤ ꯅꯠꯇ꯭ꯔꯣ? ꯑꯗꯨ ꯇꯥꯔꯒꯗꯤ ꯃꯤꯑꯣꯏꯕꯒꯤ, ꯃꯦꯟꯀꯥꯏꯟꯒꯤ, ꯍ꯭ꯌꯨꯃꯦꯟ ꯀꯥꯏꯟꯒꯤ ꯈꯟꯕꯤꯔꯀꯥꯟꯁꯤꯗ, for the next generation of Manipuris, ꯃꯩꯇꯩꯁꯨ ꯑꯣꯏꯒꯦꯔꯥ, ꯑꯃ ꯑꯣꯏꯒꯦꯔꯥ, ꯋꯥꯠꯑꯦꯚꯔ, ꯑꯗꯨ ꯑꯃꯇꯪ ꯈꯜꯂꯀꯥꯟꯁꯤꯗ ꯃꯇꯤꯛ ꯆꯥꯕ ꯊꯕꯛ ꯑꯃ ꯇꯧꯕ ꯃꯊꯧ ꯇꯥꯏ, ꯇꯨ ꯏꯝꯄꯥꯋꯔ ꯗꯦꯝ꯫ ꯑꯩꯈꯣꯏꯒꯤ ꯑꯦꯗꯨꯀꯦꯠ ꯇꯧꯒꯗꯕꯅꯤ꯫ ꯀꯔꯝꯕ ꯑꯦꯗꯨꯀꯦꯁꯟꯅꯣ ꯍꯥꯏ ꯀꯥꯟꯗ ꯃꯈꯜ ꯃꯈꯜꯒꯤ ꯑꯦꯗꯨꯀꯦꯁꯟ ꯃꯌꯥꯝꯁꯨ ꯂꯩꯕ, ꯁꯤꯒꯨꯝꯕ ꯑꯗꯨ ꯑꯗꯥ ꯄꯨꯔꯥ ꯉꯥꯡꯅꯕꯒꯤ ꯋꯥꯗꯤ ꯅꯠꯇꯕ ꯍꯥꯏꯇꯥꯔꯦ꯫ ꯚꯦꯔꯤ ꯒꯨꯗ ꯁꯣꯔꯁ ꯑꯣꯐ ꯑꯩꯈꯣꯏꯒꯤ ꯃꯣꯏꯗ ꯄꯤꯒꯗꯕ ꯀꯩꯅꯣ ꯍꯥꯏꯖꯕ ꯇꯥꯔꯦꯀꯣ꯫ ꯑꯗꯨꯅ ꯃꯁꯤꯒꯤ ꯄꯣꯠꯁꯤꯗ ꯑꯩꯅ ꯍꯥꯏꯖꯅꯤꯡꯉꯤꯁꯤꯗꯤ, ꯑꯩꯈꯣꯏꯒꯤ ꯈꯤꯇꯪ ꯗ ꯋꯦ ꯐꯣꯔꯋꯥꯔꯗꯁꯤꯗ ꯃꯌꯥꯝ ꯄꯨꯟꯅ, irrespective of opposition or irrespective of ꯑꯩꯈꯣꯏꯒꯤ ꯀꯩꯅꯣ ꯍꯥꯏꯖꯕ ꯇꯥꯔꯦꯀꯣ, ꯔꯨꯂꯤꯡ ꯍꯥꯏꯖꯕ ꯇꯥꯔꯦ, ꯑꯩꯈꯣꯏꯒꯤ ꯂꯩꯕꯥꯛꯁꯤꯗ ꯂꯩꯃꯤꯟꯅꯔꯤꯕ ꯉꯥꯛꯇꯅ ꯄꯨꯂꯞ ꯁꯝꯖꯤꯟꯅꯔꯀꯥꯟꯁꯤꯗ, ꯋꯥꯈꯜ ꯆꯨꯁꯤꯟꯅꯔꯀꯥꯟꯁꯤꯗ ꯑꯐꯕ ꯑꯣꯏꯕ, ꯄ꯭ꯔꯗꯛꯇꯤꯞ ꯑꯣꯏꯕ, ꯃꯔꯤꯡꯖꯦꯟ ꯑꯩꯈꯣꯏꯒꯤ ꯂꯩꯕ ꯑꯃꯗꯤ ꯌꯥꯝ ꯑꯩꯈꯣꯏꯒꯤ ꯃꯔꯣꯝꯗꯣꯝꯁꯨ ꯂꯦꯞꯆꯕ ꯉꯝꯕ ꯈꯨꯟꯅꯥꯏ ꯑꯃ ꯍꯥꯏꯖꯕ ꯇꯥꯔꯦ꯫ ꯉꯁꯥꯏ ꯑꯩꯅ ꯍꯥꯏꯖꯕ ꯗꯤꯜꯂꯤ ꯖꯀꯥ ꯌꯦꯡꯉꯦ ꯍꯥꯏꯗꯣ, ꯗꯤꯜꯂꯤ ꯖꯀꯥ ꯌꯦꯡꯗꯕ ꯌꯥꯕ ꯃꯑꯣꯡ ꯑꯃꯗ ꯑꯩꯈꯣꯏ ꯍꯣꯠꯅꯃꯤꯟꯅꯕ ꯌꯥꯏꯗꯅ, ꯑꯃ ꯑꯃ ꯍꯨꯟꯅꯕꯒꯤ ꯃꯍꯨꯠꯇ꯫ ꯑꯗꯨꯃꯥꯏꯅ ꯊꯝꯖꯒꯦ꯫ Okay, thank you very much. ꯃꯈꯥ ꯆꯠꯊꯖꯕ ꯑꯣꯏꯅ ꯑꯩꯈꯣꯏ ꯄꯥꯕꯨꯡ ꯈꯥꯏꯗꯦꯃꯅꯤꯗ ꯂꯥꯛꯆꯒꯦ꯫ ꯂꯣꯏꯁꯤꯜꯂꯛꯄꯗ ꯑꯩ ꯑꯣꯖꯥ ꯄꯥꯎꯖꯦꯜ ꯆꯥꯎꯕꯗ ꯂꯥꯛꯀꯦ꯫ ꯑꯣꯖꯥ ꯄꯥꯎꯖꯦꯜ ꯆꯥꯎꯕ, ꯅꯥꯀꯜ ꯑꯃꯔꯣꯝꯗ ꯑꯩꯈꯣꯏꯒꯤ ꯃꯤꯍꯨꯠ ꯑꯃ ꯈꯟꯕ, ꯃꯤꯔꯦꯞ ꯑꯃꯒꯤꯗꯃꯛꯇ ꯃꯤꯍꯨꯠ ꯑꯃ ꯈꯟꯕꯁꯤꯅꯤ ꯌꯥꯝ ꯂꯨꯔꯤꯁꯦ꯫ ꯃꯁꯤꯗ ꯍꯥꯏꯗꯤ ꯄꯥꯔꯇꯤꯒꯤ ꯋꯥ ꯇꯣꯛꯁꯦꯕ ꯑꯣꯖꯥ, BJP national party ꯑꯗꯨꯗꯥꯒꯤ ꯋꯥ ꯑꯃꯨꯛ ꯇꯣꯛꯁꯦꯕ꯫ ꯈ꯭ꯋꯥꯏ ꯃꯔꯨꯁꯦ ꯍꯧꯖꯤꯛ ꯂꯩꯔꯤꯕ ꯑꯩꯈꯣꯏꯒꯤ ꯃꯅꯤꯄꯨꯔꯒꯤ ꯁꯤꯒꯤ ꯍꯧꯖꯤꯛ ꯂꯩꯔꯤꯕ ꯁꯤꯒꯤ ꯁꯤꯆꯨꯋꯦꯁꯟꯁꯤꯗ, ꯂꯥꯛꯀꯗꯧꯔꯤꯕ ꯏꯂꯦꯛꯁꯟꯁꯤꯗ ꯑꯩꯈꯣꯏꯅ ꯀꯔꯤꯒꯨꯝꯕ ꯆꯞ ꯆꯥꯕ, ꯍꯥꯏꯗꯤ ꯃꯇꯤꯡ ꯊꯣꯛꯄ ꯃꯤꯍꯨꯠ ꯑꯃ ꯈꯜꯍꯧꯗꯕ ꯇꯥꯔꯒꯗꯤ, ꯃꯁꯤꯃꯛꯁꯨ ꯊꯥꯒꯠꯂꯤꯕꯁꯦ, ꯃꯤꯍꯨꯠ ꯑꯃ ꯊꯥꯒꯠꯄ ꯍꯥꯏꯁꯦ ꯑꯩꯈꯣꯏ ꯃꯤ, ꯑꯩꯈꯣꯏ ꯄꯕ꯭ꯂꯤꯛꯁꯤꯅ, ꯑꯩꯈꯣꯏ ꯚꯣꯇꯔꯁꯤꯡꯁꯤꯅ ꯑꯩꯈꯣꯏꯒꯤ ꯃꯦꯟꯗꯦꯠꯇ ꯅꯝꯃꯒ ꯊꯥꯒꯠꯈ꯭ꯔꯤꯅꯦꯕ꯫ ꯑꯗꯣ ꯑꯩꯈꯣꯏꯁꯤ ꯍꯦꯛ ꯍꯦꯛ ꯏꯔꯥꯛꯅꯕꯗꯧꯅ ꯍꯦꯛ ꯍꯦꯛ ꯇꯧꯋꯦ, ꯀꯔꯤꯒꯨꯝꯕ ꯄꯣꯠꯂꯝ ꯈꯔꯗ, ꯁꯦꯜꯗ, ꯀꯔꯤꯗ ꯀꯔꯥꯗ꯫ ꯑꯗꯨꯃꯛꯄꯨ ꯍꯧꯖꯤꯛ ꯂꯩꯔꯤꯕ ꯐꯤꯕꯝꯁꯤꯗꯗꯤ ꯑꯩꯈꯣꯏ ꯌꯥꯝ ꯇꯉꯥꯏ ꯐꯗꯅ ꯑꯩꯈꯣꯏꯒꯤ ꯃꯤꯈꯜꯗ ꯃꯤꯔꯦꯞ ꯑꯃ, ꯑꯩꯈꯣꯏꯒꯤ ꯃꯤꯍꯨꯠ ꯑꯃ ꯈꯟꯕ ꯃꯇꯝꯗ ꯑꯩꯈꯣꯏꯅ ꯌꯥꯝꯅ ꯃꯤꯁꯦ ꯑꯗꯨꯃꯛ ꯄꯨꯊꯣꯛꯄ ꯌꯥꯕ ꯃꯤ ꯍꯥꯏꯇꯥꯔꯦ, ꯑꯗꯨꯒꯨꯝꯕ ꯈꯜꯍꯧꯕ ꯑꯃ ꯌꯥꯝ ꯇꯉꯥꯏ ꯐꯗꯦ꯫ ꯑꯗꯨꯃꯛꯄꯨ ꯑꯃꯨꯛ ꯍꯦꯛ ꯐꯔꯦꯅ ꯊꯥꯒꯠꯂꯨꯔꯒꯁꯨ ꯃꯥꯅ ꯃꯥꯅ ꯆꯪꯈ꯭ꯔꯤꯕ ꯄꯣꯂꯤꯇꯤꯀꯦꯜ ꯄꯥꯔꯇꯤꯗꯨꯗ ꯑꯗꯨꯝ ꯄꯣꯂꯤꯇꯤꯁꯥꯏꯁ ꯇꯧꯈꯤꯕꯁꯨ ꯌꯥꯎꯗꯕꯗꯤ ꯅꯠꯇꯦ꯫ ꯑꯣꯖꯥ ꯄꯥꯎꯖꯦꯜ ꯆꯥꯎꯕꯁꯦ ꯌꯥꯝ ꯃꯥꯗꯕꯨ ꯀꯥꯔꯗꯤ, ꯃꯥꯗꯕꯨ ꯐꯔꯗꯤ ꯍꯥꯏꯔꯒ ꯊꯥꯖꯤꯜꯂꯨꯔꯒ ꯉꯁꯥꯏꯒꯤ ꯃꯥꯒꯤ ꯄꯣꯂꯤꯇꯤꯀꯦꯜ ꯄꯥꯔꯇꯤꯒꯤꯗꯨꯒꯤ ꯃꯆꯨꯁꯦ ꯑꯗꯨꯝ ꯁꯪꯈꯤꯕꯁꯨ ꯌꯥꯎꯗꯕꯗꯤ ꯅꯠꯇꯦꯕ, ꯑꯣꯖꯥ ꯄꯥꯎꯖꯦꯜ ꯆꯥꯎꯕ꯫ ꯑꯗꯨꯕꯨ ꯍꯧꯖꯤꯛ ꯂꯩꯔꯤꯕ ꯃꯅꯤꯄꯨꯔꯒꯤ ꯄ꯭ꯔꯤꯚꯦꯂꯤꯡ ꯁꯤꯆꯨꯋꯦꯁꯟꯁꯤꯗ ꯑꯩꯈꯣꯏ ꯂꯥꯛꯀꯗꯧꯔꯤꯕ ꯏꯂꯦꯛꯁꯟꯁꯦ ꯍꯧꯖꯤꯛ ꯃꯁꯤ ꯌꯥꯝ ꯇꯉꯥꯏ ꯐꯗꯅ ꯃꯅꯤꯄꯨꯔꯒꯤ ꯑꯑꯣꯟꯕ ꯑꯃꯅꯤꯀꯣ ꯃꯁꯤꯗ ꯂꯥꯛꯀꯗꯣꯏꯁꯦ꯫ ꯃꯁꯤꯗ ꯇꯉꯥꯏ ꯐꯗꯅ ꯉꯁꯥꯏ ꯁꯤꯁꯨ ꯋꯦ ꯐꯣꯔꯋꯥꯔꯗ ꯑꯃꯅꯦꯕ ꯂꯩꯔꯤꯕ ꯄ꯭ꯔꯤꯚꯦꯂꯤꯡ ꯁꯤꯆꯨꯋꯦꯁꯟꯁꯤꯒꯤ꯫ ꯑꯣꯖꯥ ꯄꯥꯎꯖꯦꯜ ꯆꯥꯎꯕ, ꯃꯁꯤ ꯑꯩꯈꯣꯏ ꯍꯧꯖꯤꯛꯇꯒꯤ ꯍꯧꯅ ꯑꯩꯈꯣꯏꯁꯦ ꯀꯔꯤ ꯀꯔꯤ ꯇꯧꯕ ꯃꯊꯧ ꯇꯥꯏ? ꯑꯩꯈꯣꯏꯒꯤ ꯑꯥꯏꯗꯤꯌꯥ ꯑꯣꯐ ꯃꯅꯤꯄꯨꯔ, ꯑꯥꯏꯗꯤꯌꯥ ꯑꯣꯐ ꯃꯅꯤꯄꯨꯔꯗꯤ ꯄꯪꯍꯥꯏꯗ ꯍꯥꯏꯕ, ꯑꯗꯨꯕꯨ ꯇꯁꯦꯡꯅ ꯑꯩꯈꯣꯏ ꯑꯃꯅ ꯑꯃ ꯉꯥꯡꯕ ꯇꯥꯟꯅꯗꯕꯒꯤ ꯑꯆꯧꯕ ꯃꯃꯤꯗꯤ ꯎꯗꯕꯗꯤ ꯅꯠꯇꯦꯀꯣ, ꯎꯏ꯫ ꯑꯣꯖꯥ ꯄꯥꯎꯖꯦꯜ ꯆꯥꯎꯕ, ꯀꯔꯤ ꯀꯃꯥꯏꯅ ꯊꯝꯕꯤꯅꯤꯡꯉꯤ? ꯃꯁꯤꯒꯤꯁꯦ ꯑꯩꯈꯣꯏꯒꯤ ꯑꯍꯥꯟꯕꯗ ꯑꯩꯅ ꯃꯤꯑꯣꯏꯕꯒꯤ, ꯃꯤꯒꯤ ꯑꯦꯄ꯭ꯔꯤꯁꯤꯌꯦꯁꯟ ꯇꯧꯕ ꯑꯃ ꯁꯨꯝ ꯍꯩꯕ ꯃꯊꯧ ꯇꯥꯏꯌꯦꯕꯀꯣ꯫ ꯑꯗꯒꯤ ꯍꯣꯏ, ꯑꯩꯈꯣꯏ ꯂꯥꯂꯦꯟꯅ ꯉꯥꯡꯕꯤꯈ꯭ꯔꯤꯗꯣ, ꯃꯗꯨ ꯑꯦꯄ꯭ꯔꯤꯁꯤꯌꯦꯠ ꯇꯧꯋꯦꯕ, ꯌꯥꯅꯤꯡꯉꯦꯕ꯫ ꯌꯥꯝ ꯐꯖꯕ ꯄꯣꯖꯤꯇꯤꯚ ꯅꯣꯠ ꯑꯝꯗ ꯂꯣꯏꯁꯤꯜꯂꯦ꯫ ꯁꯨꯃꯥꯏꯅ ꯇꯧꯗꯅ ꯑꯩꯈꯣꯏꯒꯤ ꯀꯩ ꯍꯥꯏꯇꯥꯔꯦ, ꯃꯌꯥꯝꯅ ꯑꯃ ꯑꯃ ꯑꯣꯏꯇꯥꯔꯒꯁꯨ, ꯑꯦꯠ the and ꯑꯩꯈꯣꯏꯒꯤ ꯐꯣꯔ ꯗ ꯑꯩꯈꯣꯏꯒꯤ ꯕꯦꯇꯔꯃꯦꯟ ꯑꯣꯐ the society ꯍꯥꯏꯇꯥꯔꯦ, ꯍꯥꯏꯕ ꯇꯥꯔꯦꯀꯣ꯫ ꯑꯩꯈꯣꯏꯒꯤ ꯂꯩꯕꯥꯛꯁꯤ ꯌꯥꯏꯐꯅꯕꯒꯤꯗꯃꯛꯇꯗꯤ ꯃꯤ ꯈꯨꯗꯤꯡꯃꯛꯀꯤ ꯃꯥꯒꯤ ꯃꯥꯒꯤ ꯔꯦꯁꯄꯣꯟꯁꯤꯕꯤꯂꯤꯇꯤ ꯂꯣꯏ ꯂꯩ꯫ ꯃꯟꯇ꯭ꯔꯤ ꯈꯛꯀꯤ ꯋꯥꯁꯨ ꯅꯠꯇꯦ, ꯑꯗꯒꯤ ꯀꯩꯅꯣ ꯈꯛꯀꯤ ꯋꯥꯁꯨ ꯅꯠꯇꯦ, ꯑꯩꯈꯣꯏꯒꯤ ꯂꯦꯖꯤꯁꯂꯦꯆꯔ ꯈꯛꯀꯤ ꯋꯥꯁꯨ ꯅꯠꯇꯦ, ꯖꯨꯗꯤꯁꯤꯌꯔꯤ ꯈꯛꯀꯤ ꯋꯥꯁꯨ ꯅꯠꯇꯦ꯫ Every individual, every individual ꯈꯨꯗꯤꯡꯃꯛꯀꯤ ꯃꯥꯒꯤ ꯃꯥꯒꯤ ꯔꯣꯜ ꯂꯣꯏ ꯂꯩꯔꯤꯅꯦꯕ꯫ Because every one ꯁꯦꯝ ꯔꯥꯏꯠ, ꯃꯁꯤ ꯂꯥꯂꯦꯟ ꯌꯥꯕꯤꯔꯝꯒꯅꯤ, ꯃꯤꯑꯣꯏ ꯈꯨꯗꯤꯡꯃꯛ, ꯑꯩꯈꯣꯏ ꯃꯅꯤꯄꯨꯔꯒꯤ ꯈꯛꯀꯤ ꯋꯥꯁꯨ ꯅꯠꯇꯦ, ꯏꯟꯗꯤꯌꯥꯒꯤ ꯋꯥꯁꯨ ꯅꯠꯇꯦ, ꯂꯩꯔꯤꯕꯁꯤꯡꯁꯦ, we are all equal in the eyes of the law, ꯅꯠꯇ꯭ꯔꯥ? ꯑꯗꯨꯅ ꯃꯥꯗꯤ ꯑꯗꯨꯅꯤ ꯑꯗꯥꯅꯤ ꯍꯥꯏꯕ ꯄꯣꯠꯇꯨ ꯅꯠꯇꯕꯤꯗ, ꯃꯤ ꯈꯨꯗꯤꯡꯃꯛ ꯏꯀ꯭ꯋꯦꯜ ꯑꯣꯏꯅ ꯇ꯭ꯔꯤꯠꯃꯦꯟ ꯇꯧꯕ ꯃꯊꯧ ꯑꯃ ꯇꯥꯗ꯭ꯔꯣ? ꯏꯀ꯭ꯋꯦꯜ ꯗꯦꯕꯂꯞꯃꯦꯟ ꯑꯃ ꯗꯔꯀꯥꯔ ꯂꯩ꯫ ꯁꯣꯁꯤꯌꯦꯂꯤꯁ ꯑꯣꯏꯕ ꯈꯨꯟꯅꯥꯏ ꯑꯃ ꯍꯥꯏꯅ ꯏꯟꯗꯤꯌꯥꯅ ꯄ꯭ꯔꯣꯃꯤꯁ ꯇꯧꯔꯤꯁꯦ, ꯃꯗꯨꯁꯨ ꯑꯁꯦꯡꯕ ꯑꯣꯜꯍꯟꯕ ꯃꯊꯧ ꯑꯃ ꯇꯥꯏ꯫ ꯑꯗꯨꯕꯨ ꯁꯤ ꯋꯥꯔꯤꯁꯦ ꯉꯁꯥꯏ ꯑꯩꯈꯣꯏ ꯁꯥꯟꯅꯩꯌꯦꯕꯀꯣ, ꯑꯩꯈꯣꯏꯒꯤ ꯉꯁꯤ ꯆꯥꯛ ꯆꯥꯅꯕ ꯎꯁꯣꯞ ꯍꯥꯏꯇꯥꯔꯦꯀꯣ, ꯑꯗꯨꯗ ꯑꯩꯈꯣꯏꯒꯤ ꯏꯌꯥꯝꯕꯁꯤꯡ ꯑꯃ ꯍꯥꯟꯅ ꯃꯥꯁꯦ ꯑꯣꯐꯤꯁꯔ ꯑꯣꯏꯔꯝꯃꯅꯤ, DFO ꯑꯣꯏꯔꯝꯃꯅꯤꯗ, ꯃꯥꯅ ꯆꯥꯎꯕ ꯑꯩꯈꯣꯏ ꯃꯅꯤꯄꯨꯔꯁꯦ ꯍꯧꯖꯤꯛ ꯋꯥꯔꯤ ꯃꯌꯥꯝꯁꯦ ꯂꯣꯏ ꯁꯥꯟꯅꯔꯦ ꯑꯩꯈꯣꯏ ꯆꯥꯛ ꯆꯥꯐꯝꯁꯤꯗ꯫ ꯑꯗ ꯀꯃꯥꯏꯅ ꯇꯧꯒꯗꯒꯦ ꯍꯥꯏ ꯀꯥꯟꯁꯤꯗ ꯃꯥꯅ, ꯑꯩꯈꯣꯏꯁꯦ ꯖꯩꯒ ꯀꯔꯃ ꯎꯁꯣꯞ ꯃꯦꯂꯥꯁꯤꯗ ꯈꯣꯡꯎꯞ ꯊꯝꯕ ꯍꯩꯇ꯭ꯔꯤ ꯍꯥꯏ ꯃꯥꯅ꯫ ꯑꯗꯨ ꯊꯝꯕ ꯍꯩꯇ꯭ꯔꯤꯉꯩꯗꯤ ꯏꯌꯥ ꯌꯥꯈꯤꯔꯣꯏ ꯁꯤꯅꯦ ꯃꯥꯅ ꯍꯥꯏꯁꯦ꯫ ꯑꯩꯁꯦ ꯚꯥꯞ ꯇꯥꯗ꯭ꯔꯦꯕ꯫ ꯀꯔꯤꯅꯣ ꯑꯩꯈꯣꯏꯒꯤ ꯈꯣꯡꯎꯞ ꯊꯝꯕ ꯍꯩꯇꯕ ꯍꯥꯏꯁꯦ ꯀꯔꯤꯅꯣ ꯇꯥꯃꯣ ꯍꯥꯏꯅ ꯍꯪꯉꯦ ꯑꯩꯅ꯫ ꯌꯦꯡꯉꯨꯅꯦ, ꯈꯣꯡꯎꯞ ꯊꯝꯕ ꯃꯇꯝꯗ ꯆꯥꯛ ꯆꯥꯅꯕ ꯀꯥꯟꯁꯤꯗ ꯑꯩꯈꯣꯏ ꯖꯣꯔ ꯇꯧꯅꯔ ꯀꯥꯟꯁꯤꯗ ꯑꯩꯈꯣꯏ ꯁꯦꯟꯗꯟꯁꯦ ꯃꯄꯥꯏ ꯃꯄꯩ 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 ꯌꯥꯝꯅ ꯗꯤꯁꯑꯣꯔꯒꯅꯥꯏꯖ ꯑꯣꯏꯕ ꯃꯑꯣꯡ ꯑꯃꯗ ꯊꯝꯃꯤ ꯁꯤꯅꯦ ꯃꯥꯅ ꯍꯥꯏꯔꯤꯁꯦꯀꯣ꯫ ꯑꯗꯨꯅ ꯈꯤꯇꯪ ꯁꯤꯁꯇꯦꯃꯦꯇꯤꯛ ꯑꯣꯏꯕ ꯃꯑꯣꯡ ꯑꯃꯗ ꯑꯃꯃꯝ ꯃꯊꯪ ꯃꯊꯪꯒ ꯇꯧꯔꯀꯥꯟꯁꯤꯗ ꯂꯩꯅꯀꯣ, ꯑꯃ ꯆꯪꯕ ꯃꯤꯗꯨꯅ ꯅꯥꯀꯟ ꯅꯥꯀꯟꯗꯒ ꯊꯝ ꯀꯥꯟꯁꯤꯗ ꯑꯣꯔꯗꯔꯂꯤ ꯑꯣꯏꯕ, ꯑꯗꯨꯒ ꯈꯤꯇꯪ ꯗꯤꯁꯤꯄ꯭ꯂꯤꯟ ꯑꯣꯏꯕ, ꯁꯤꯚꯤꯛ ꯁꯦꯟꯁ ꯌꯥꯎꯕ, ꯑꯗꯨꯒꯨꯝꯕ ꯈꯤꯇꯪ ꯂꯩꯗꯅ, ꯄꯦꯁꯦꯟꯁ ꯂꯩꯕ, ꯑꯗꯨꯒꯨꯝꯕ ꯑꯃ ꯆꯪꯉꯤ ꯍꯥꯏꯕꯅꯦꯕ꯫ ꯁꯦꯟꯗꯟꯅ ꯃꯥꯅ ꯆꯥꯡꯗꯝꯅꯕ ꯋꯥꯅꯤ, ꯗꯤꯁꯑꯣꯔꯒꯅꯥꯏꯖ ꯑꯣꯏ ꯍꯥꯏꯕꯅꯦꯕ ꯁꯦꯟꯗꯟ ꯌꯥꯝꯅ꯫ ꯑꯩꯈꯣꯏꯒꯤ ꯃꯤꯌꯥꯝꯁꯦ ꯄꯨꯟꯗꯦ ꯍꯥꯏꯕꯒꯤ ꯄꯣꯠꯇꯨꯅꯦꯕ꯫ ꯑꯗꯨ ꯇꯥꯔꯒꯗꯤ ꯑꯩ ꯏꯁꯥ ꯈꯛꯀꯤ ꯈꯟꯕꯩ ꯅꯠꯇꯕꯗ ꯃꯤ ꯑꯃꯒꯤ ꯀꯟꯚꯤꯅꯤꯌꯦꯟꯁ ꯌꯥꯎꯅ ꯈꯟꯕ ꯍꯥꯏꯖꯕ ꯇꯥꯔꯦꯀꯣ꯫ ꯃꯥꯅ ꯀꯩ ꯅꯨꯡꯉꯥꯏꯔꯝꯒꯗꯒꯦ, ꯃꯥꯅ ꯀꯩ ꯋꯥꯔꯝꯒꯗꯒꯦ, ꯃꯥꯅ ꯀꯩ ꯆꯥꯔꯝꯒꯗꯒꯦ, ꯃꯥꯅ ꯀꯩ ꯊꯛꯑꯝꯒꯗꯒꯦ ꯍꯥꯏꯕꯒꯤ ꯋꯥꯈꯜꯂꯣꯟ ꯑꯃ, ꯃꯗꯨꯒꯤꯗ ꯍ꯭ꯌꯨꯃꯦꯅꯤꯇꯦꯔꯤꯌꯟꯒꯤ ꯖꯦꯁꯆꯔ ꯍꯥꯏꯖꯕ ꯇꯥꯔꯦꯀꯣ꯫ ꯑꯗꯨꯒ ꯑꯩꯈꯣꯏꯒꯤ some sort of philanthropic gestures ꯃꯌꯥꯝ ꯇꯧꯋꯦ꯫ ꯑꯩꯈꯣꯏꯒꯤ ꯏꯅꯥꯛ ꯈꯨꯟꯕꯁꯤꯡ, ꯁꯦꯟꯖꯥꯎ ꯄꯥꯏꯕꯁꯤꯡꯁꯤꯅꯁꯨ ꯑꯩꯈꯣꯏꯒꯤ ꯃꯈꯣꯏꯅ ꯁꯦꯟ ꯇꯥꯟꯕ ꯐꯅꯌꯥꯝ ꯇꯧ ꯇꯥꯔꯒꯗꯤ ꯃꯗꯨ ꯄꯨꯗꯧꯗꯤ ꯅꯠꯇꯦꯗꯅ꯫ ꯍꯌꯦꯡ ꯁꯤꯕ ꯀꯥꯟꯗ ꯑꯩꯅ ꯊꯧꯖꯔꯤꯕ ꯑꯣꯗꯤꯗꯣ ꯍꯥꯞꯄꯤꯔꯛꯑꯣ, ꯅꯠꯇ꯭ꯔꯒ ꯑꯩ ꯗꯦꯜꯂꯤꯗ ꯂꯩꯕ ꯐ꯭ꯂꯦꯠꯇꯣ ꯍꯥꯞꯄꯤꯔꯛꯑꯣ ꯍꯥꯏꯕꯗꯤ ꯌꯥꯔꯣꯏꯅ꯫ ꯑꯗ ꯃꯥꯅ ꯁꯦꯟ ꯄꯥꯏꯕ ꯇꯥꯔꯒꯗꯤ ꯈꯤꯇꯪ ꯑꯩꯈꯣꯏꯒꯤ ꯗꯤꯀ꯭ꯂꯥꯁ ꯇꯧꯖꯔꯀꯥꯟꯁꯤꯗ ꯈꯨꯟꯅꯥꯏꯁꯤꯒꯤ ꯁꯣꯟꯖꯔꯕ ꯂꯩꯕ ꯑꯩꯈꯣꯏ ꯁꯤꯟꯃꯤ, ꯉꯥꯃꯤ, ꯂꯧꯃꯤꯁꯤꯡꯁꯤꯒꯤ ꯈꯤꯇꯪ ꯃꯇꯦꯡ ꯄꯥꯡꯕ ꯌꯥꯏ꯫ ꯃꯔꯝꯗꯤ ꯁꯤꯟꯃꯤ ꯍꯥꯏꯁꯤꯗꯤ ꯁ꯭ꯇ꯭ꯔꯥꯏꯛ ꯇꯧꯕ ꯌꯥꯔꯣꯏ꯫ ꯃꯣꯏꯗꯤ ꯂꯦꯕꯔ ꯐꯣꯔꯁꯅꯤ, ꯑꯦꯒ꯭ꯔꯤꯀꯜꯆꯔ ꯑꯩꯈꯣꯏꯅ ꯃꯣꯏꯅ ꯄꯨꯊꯣꯛꯏꯅꯦ, ꯆꯦꯡ ꯃꯈꯣꯏꯅ ꯄꯨꯊꯣꯛꯏꯅꯦ꯫ ꯃꯣꯏ ꯂꯦꯞ ꯇꯥꯔꯒꯗꯤ ꯊꯥ ꯑꯃ ꯙꯔꯅꯥ ꯇꯧꯀꯥꯟꯗ ꯂꯧ ꯂꯣꯛꯈꯤꯗ꯭ꯔꯕ? ꯑꯩꯈꯣꯏꯅ ꯆꯥꯗꯣꯏꯁꯤ ꯀꯩꯅꯣ? ꯑꯗꯨꯅ ꯂꯥꯛꯅꯤꯡꯉꯤꯕ ꯄꯣꯏꯟꯠꯇꯤ, ꯗ ꯍꯣꯜ ꯊꯤꯝ ꯑꯣꯐ ꯑꯩꯈꯣꯏꯒꯤ ꯂꯩꯈꯤꯗ꯭ꯔꯕ ꯂꯝꯌꯥꯟꯕ ꯏꯔꯥꯕꯣꯠꯀꯤ, ꯃꯥꯅ ꯑꯩꯈꯣꯏꯒꯤ ꯑꯆꯧꯕ ꯁ꯭ꯇꯦꯆꯔ ꯑꯃ ꯂꯩꯇꯥꯔꯒꯁꯨ ꯃꯥ ꯃꯁꯥꯅ ꯊꯥꯛꯇꯣ ꯀꯨꯝꯊꯖꯔꯀꯥꯟꯁꯤꯗ ꯃꯤꯌꯥꯝꯒꯤꯗꯃꯛꯇ ꯌꯥꯏꯐꯅꯕ ꯇꯧꯀꯥꯟꯗ ꯉꯁꯤ ꯑꯩꯈꯣꯏꯅ ꯏꯔꯥꯕꯣꯠ ꯗꯦ ꯊꯧꯔꯝ ꯄꯥꯂꯟ ꯇꯧꯔꯤ ꯅꯠꯇ꯭ꯔꯣ? ꯃꯥꯅ ꯆꯠꯈꯤꯕꯗ ꯀꯩ ꯄꯨꯒꯦꯕ? ꯀꯔꯤꯝ ꯄꯨꯗꯦꯅ꯫ ꯑꯗ ꯃꯥꯅ ꯊꯅꯝꯕꯗꯤ ꯃꯥꯏ ꯋꯥꯈꯜꯂꯣꯟ ꯊꯅꯝꯃꯤ, ꯃꯌꯥꯝꯅ ꯑꯩꯈꯣꯏ ꯉꯁꯤ ꯍꯩ ꯂꯩ ꯀꯠꯇꯅ ꯆꯍꯤ ꯈꯨꯗꯤꯡꯒꯤ ꯄꯥꯂꯟ ꯇꯧꯔꯤꯅꯦꯕ꯫ ꯑꯗꯨꯏ ꯄꯥꯂꯟꯗꯨꯁꯨ ꯌꯥꯝ ꯐꯖꯕ ꯃꯥꯒꯤ ꯁꯦꯀ꯭ꯔꯤꯐꯥꯏꯁꯇꯨꯒꯤ ꯋꯥꯔꯤꯅꯤ꯫ ꯑꯗꯨ ꯏꯔꯥꯕꯣꯠ ꯗꯦꯁꯤꯕꯨ ꯅꯣꯡꯃ ꯈꯛꯇꯪꯒꯤ, ꯀꯔꯤ ꯍꯥꯏꯖꯕ ꯇꯥꯔꯦ, ꯄꯥꯂꯟ ꯇꯧꯕ ꯃꯍꯨꯠꯇ ꯃꯥꯏ ꯋꯥꯈꯜꯂꯣꯟꯗꯣ ꯅꯨꯡꯇꯤꯖꯥꯏꯒꯤ ꯇꯧꯕꯗ ꯀꯩ ꯀꯥꯏꯒꯦꯕ? ꯑꯩꯈꯣꯏꯅ ꯉꯁꯤ ꯏꯔꯥꯕꯣꯠ ꯗꯦꯗ ꯑꯩꯈꯣꯏꯒꯤ ꯂꯝ ꯇꯨ ꯁꯦꯡꯗꯣꯛꯇꯅ ꯈꯣꯠꯇꯣꯛꯇꯅ ꯃꯌꯥꯝ ꯇꯧꯕ ꯋꯥꯈꯜꯂꯣꯟ ꯐꯖꯕ ꯇꯧꯔꯤꯁꯦ, ꯃꯁꯤ ꯑꯦꯛꯁꯔꯁꯥꯏꯁꯁꯦ ꯆꯍꯤ ꯑꯃ ꯂꯣꯏꯔꯀꯥꯟꯗ ꯑꯃꯨꯛ ꯇꯧꯗꯣꯏꯅꯦꯕ꯫ 365ꯁꯤꯗ 364 ꯈꯛꯇꯅꯦꯕ ꯑꯩꯈꯣꯏꯅ ꯑꯃꯨꯛ ꯀꯥꯎꯊꯣꯛꯈꯤꯗꯣꯏꯁꯦ ꯑꯃꯨꯛ꯫ ꯑꯗꯨꯅ ꯑꯗꯨꯒꯤ ꯃꯇꯨꯡꯗꯗꯤ ꯑꯃꯨꯛ ꯑꯅꯧꯕ ꯏꯔꯥꯕꯣꯠ ꯗꯦ ꯑꯃ ꯂꯥꯛꯇꯣꯏꯅꯦꯕ꯫ ꯃꯥꯏ ꯋꯥꯈꯜꯂꯣꯟꯁꯦ ꯑꯦꯕ꯭ꯔꯤꯗꯦ ꯑꯩꯈꯣꯏꯅ ꯉꯝꯃꯤꯈꯩ ꯑꯩꯈꯣꯏꯅ ꯀꯣꯛꯇ ꯍꯥꯞꯆꯤꯜꯂꯀꯥꯟꯁꯤꯗ ꯑꯩꯈꯣꯏꯅ ꯃꯥꯒꯤ ꯃꯇꯧ ꯇꯝꯕꯗꯣ, ꯃꯥꯒꯤ ꯂꯩ ꯅꯣꯡꯈꯛ ꯀꯠꯄꯗꯨ ꯅꯠꯇꯕ, ꯅꯨꯡꯇꯤꯖꯥꯏꯒꯤ ꯊꯃꯣꯏꯗ ꯃꯥꯒꯤ ꯑꯆꯨꯝꯕ ꯃꯉꯣꯟꯗ ꯃꯥꯅ ꯇꯧꯔꯝꯃꯤꯕ ꯁꯦꯀ꯭ꯔꯤꯐꯥꯏꯁꯇꯣ ꯑꯗꯨꯗ ꯑꯩꯈꯣꯏꯁꯨ ꯏꯟꯒꯦ, ꯃꯥꯏ ꯃꯇꯨꯡ ꯏꯟꯒꯦ ꯍꯥꯏꯕꯒꯤ ꯋꯥꯈꯜꯂꯣꯟꯗ ꯗꯦꯂꯤ ꯄ꯭ꯔꯦꯛꯇꯤꯁ ꯑꯃ ꯑꯣꯏꯅ ꯇꯧꯕꯗ ꯀꯩ ꯀꯥꯏꯒꯦꯕ? ꯑꯗꯨ ꯇꯥꯔꯒꯗꯤ ꯈꯨꯟꯅꯥꯏꯁꯤꯗ ꯑꯩꯈꯣꯏꯒꯤ ꯂꯩꯔꯤꯕ ꯑꯩꯈꯣꯏꯒꯤ ꯀꯩꯅꯣꯁꯤꯡ, ꯑꯃꯣꯠꯄ, ꯐꯠꯇꯕ ꯍꯥꯏꯕꯗꯤ ꯂꯣꯏ ꯂꯩꯅꯤ ꯅꯠꯇ꯭ꯔꯥ? ꯑꯗꯨ ꯆꯥꯡ ꯀꯌꯥꯝ ꯅꯦꯝꯊꯍꯟꯕ ꯌꯥꯕꯒꯦ, ꯀꯌꯥꯝ ꯋꯥꯡꯈꯠꯍꯟꯕ ꯌꯥꯕꯒꯦ? ꯑꯩꯈꯣꯏꯒꯤ ꯏꯗꯨꯀꯦꯁꯟꯒꯤ ꯁ꯭ꯇ꯭ꯔꯛꯆꯔꯅ ꯀꯩꯅꯣ? ꯑꯩꯈꯣꯏ ꯃꯣꯔꯦꯜ ꯁꯥꯏꯟꯁꯅ ꯀꯗꯥꯏ ꯆꯠꯈ꯭ꯔꯒꯦ? ꯇꯝꯃꯤꯕ ꯂꯥꯏꯔꯤꯛꯁꯤꯗꯤ ꯑꯩꯈꯣꯏ ꯃꯇꯤꯛ ꯆꯥꯔꯤꯕ꯭ꯔꯥ? ꯑꯩꯈꯣꯏꯅ ꯇꯝꯃꯤꯕ ꯂꯥꯏꯔꯤꯛꯁꯤꯗꯤ ꯏꯟꯗꯤꯌꯟ ꯁ꯭ꯇꯥꯏꯜ ꯑꯣꯐ ꯑꯦꯗꯨꯀꯦꯁꯟ ꯁꯤꯗꯗꯤ ꯑꯩꯈꯣꯏ ꯕ꯭ꯌꯨꯔꯣꯀ꯭ꯔꯦꯠꯀꯤ ꯇ꯭ꯔꯦꯅꯤꯡ ꯇꯧꯕ, ꯑꯗꯨꯝ ꯕꯦꯟꯆ ꯑꯃꯗ ꯐꯝꯃꯒ ꯁꯔꯀꯥꯔꯒꯤ ꯊꯕꯛ ꯑꯃ ꯐꯪ ꯇꯥꯔꯒꯗꯤ ꯅꯪ ꯍꯤꯡꯉꯦ ꯍꯥꯏꯕꯒꯤ ꯋꯥꯈꯜꯂꯣꯟꯗꯨꯗ ꯌꯥꯝ ꯅꯨꯡꯉꯥꯏꯕ ꯄꯨꯟꯁꯤ ꯑꯃꯅꯦ ꯈꯜꯍꯜꯂꯀꯥꯟꯁꯤꯗ ꯆꯠꯈꯤꯕ ꯄꯣꯠꯅꯤ꯫ What about individual entrepreneurship? What about ꯑꯇꯣꯞꯄ ꯇꯣꯉꯥꯟ ꯇꯣꯉꯥꯟꯕ ꯑꯦꯒ꯭ꯔꯤꯀꯜꯆꯔ ꯄ꯭ꯔꯗꯛ ꯄꯨꯊꯣꯛꯄ ꯃꯌꯥꯝ, ꯇꯣꯉꯥꯟ ꯇꯣꯉꯥꯟꯕ ꯃꯈꯜ ꯃꯥꯒꯤ ꯁꯦꯜꯐ ꯁꯁꯇꯦꯟ ꯇꯧꯕ ꯌꯥꯕ ꯃꯣꯗꯦꯜ ꯃꯌꯥꯝ ꯂꯩꯅ, ꯃꯉꯣꯟꯗ ꯃꯣꯔꯦꯂꯤꯇꯤ ꯇꯝꯕꯤꯕ ꯌꯥꯏꯅ, ꯅꯠꯇ꯭ꯔꯥ? ꯑꯩꯈꯣꯏꯒꯤ ꯂꯩꯔꯤꯕ ꯁ꯭ꯄꯣꯔꯠ ꯃꯌꯥꯝ, ꯕꯥꯁꯀꯦꯠꯕꯣꯜ, ꯐꯨꯠꯕꯣꯜ ꯁꯥꯟꯅꯕ ꯃꯍꯨꯠꯇ ꯑꯩꯈꯣꯏꯒꯤ ꯂꯩꯔꯤꯕ ꯑꯩꯈꯣꯏꯒꯤ ꯆꯒꯥꯏ ꯆꯣꯡꯕꯤ ꯑꯗꯨ ꯇꯧꯕ ꯃꯌꯥꯝ ꯇꯝꯕꯤꯕ ꯌꯥꯏꯑꯕ꯫ ꯑꯩꯈꯣꯏꯒꯤ ꯂꯣꯀꯦꯜ ꯀꯩꯅꯣ ꯍꯥꯏꯖꯕ ꯇꯥꯔꯦꯀꯣ, ꯑꯦꯗꯨꯀꯦꯁꯟ ꯁꯤꯁꯇꯦꯝ꯫ ꯑꯗꯨ ꯇꯥꯔꯗꯤ ꯑꯦꯗꯨꯀꯦꯁꯟ ꯁꯤꯁꯇꯦꯝꯁꯤꯁꯨ ꯑꯃꯨꯛ ꯁꯣꯏꯔꯤ ꯑꯩꯈꯣꯏꯁꯨ꯫ ꯑꯗꯨ ꯇꯥꯔꯗꯤ ꯄ꯭ꯔꯥꯏꯚꯦꯠ ꯁ꯭ꯀꯨꯜꯁꯤꯡꯁꯤꯅ ꯈꯤꯇꯪ ꯑꯐꯕ ꯃꯑꯣꯡꯗ ꯑꯩꯈꯣꯏꯒꯤ ꯈꯨꯟꯅꯥꯏꯁꯤꯒꯤ ꯃꯤꯑꯣꯏꯗ ꯊꯛꯁꯤ ꯈꯥꯁꯤꯒꯨꯝꯕ ꯇꯥꯛꯄꯤꯕ, ꯑꯐꯕꯅ ꯀꯩꯅꯣ, ꯑꯔꯥꯟꯕꯅ ꯀꯩꯅꯣ ꯀꯥꯏꯅ ꯈꯔ ꯑꯩꯈꯣꯏꯗ ꯅꯣꯂꯦꯖ ꯑꯃ ꯍꯥꯞꯄꯤꯕ ꯇꯥꯔꯗꯤ ꯑꯗꯨꯝ ꯐꯠꯇ꯭ꯔꯅꯦ? ꯅꯠꯇ꯭ꯔꯗꯤ ꯅꯍꯥꯟꯈꯩ ꯑꯩꯈꯣꯏ ꯀ꯭ꯂꯥꯁ 10 ꯇꯝꯃꯀꯥꯟꯗꯗ ꯑꯩꯈꯣꯏꯒꯤ ꯊꯦꯇꯥ, ꯀꯣꯁ, ꯁꯥꯏꯟ ꯑꯗꯨ ꯀꯥꯏꯅ ꯇꯧꯗꯣ ꯀꯌꯥꯝ ꯈꯪꯕꯤꯔꯤꯒꯦꯕ? ꯃꯗꯨꯒꯤ ꯏꯗꯨꯀꯦꯁꯟꯗꯨꯗ ꯈꯤꯇꯪ ꯁꯦꯝꯗꯣꯛꯄ ꯑꯃꯁꯨ ꯃꯊꯧ ꯇꯥꯏ꯫ ꯑꯗꯨ ꯑꯩꯅ ꯂꯥꯛꯆꯅꯤꯡꯉꯤ ꯑꯩꯈꯣꯏ ꯑꯣꯕꯖꯔꯕꯦꯁꯟꯒꯤ ꯋꯥꯔꯤꯅꯤꯀꯣ꯫ ꯍꯧꯖꯤꯛꯇꯤ ꯑꯩꯅ ꯍꯥꯏꯖꯅꯤꯡꯉꯤꯁꯤꯅ ꯃꯃꯥ ꯃꯄꯥ, ꯑꯍꯜ ꯂꯃꯟꯁꯤꯡꯁꯤꯅꯁꯨ ꯇꯥꯛꯄꯤꯕ ꯃꯊꯧ ꯇꯥꯏꯅ꯫ ꯁꯤꯅ ꯐꯩ, ꯁꯤꯅ ꯐꯠꯇꯦ ꯍꯥꯏꯕ ꯄꯣꯠꯇꯨꯃ꯫ ꯑꯦꯛꯁꯦꯞ ꯑꯣꯐ ꯑꯩ ꯏꯆꯥꯗꯣ ꯐꯠꯇ ꯌꯥꯗꯦ, ꯑꯗꯣ ꯑꯐꯕ ꯁ꯭ꯀꯨꯜ ꯑꯃ ꯇꯝꯒꯗꯕꯅꯤ, ꯑꯗꯥ ꯇꯧꯅꯤ, ꯕꯠ ꯃꯉꯣꯟꯗ ꯄꯤꯒꯗꯧꯕ ꯃꯣꯔꯦꯜ ꯀꯩꯅꯣꯗꯨꯗꯤ, ꯇꯤꯆꯤꯡꯗꯨ ꯀꯥꯏ ꯆꯠꯈ꯭ꯔꯒꯦꯕ? ꯑꯩꯈꯣꯏꯗ ꯑꯍꯜ ꯂꯃꯟꯁꯤꯡꯅ ꯐꯨꯡꯒꯥꯗ ꯐꯝꯃꯤꯔꯀꯥꯟꯗ ꯂꯤꯕꯤꯔꯛꯄ ꯋꯥꯔꯤꯁꯤꯡꯗꯣ ꯀꯥꯏ ꯆꯠꯈ꯭ꯔꯒꯦꯕ? ꯑꯗꯨ ꯇꯥꯔꯗꯤ ꯗꯤꯒ꯭ꯔꯦꯗꯦꯠ ꯑꯣꯏꯕ ꯃꯣꯔꯦꯜ ꯁꯣꯁꯥꯏꯇꯤ ꯑꯃ ꯑꯣꯏꯇꯥꯔꯒꯗꯤ ꯆꯥꯎꯈꯠꯄꯗ ꯋꯥꯔꯣꯏꯗ꯭ꯔꯣ? ꯍꯧꯖꯤꯛ ꯑꯁꯨꯛ ꯈꯝ ꯊꯦꯡꯅ ꯋꯥꯔꯀꯥꯟꯁꯤꯗ ꯑꯩꯈꯣꯏ ꯃꯁꯦꯟ ꯑꯃꯨꯛ ꯈꯧꯔꯤ ꯃꯦꯟꯅ ꯂꯩꯇꯥꯔꯒꯗꯤ ꯂꯤꯂꯥꯗꯨ ꯂꯣꯏꯗ꯭ꯔꯤꯕ? ꯑꯗꯨ ꯇꯥꯔꯒꯗꯤ ꯑꯩꯈꯣꯏꯅ ꯑꯃꯒ ꯑꯃꯒ ꯍꯧꯖꯤꯛ ꯍꯥꯏꯕ ꯁꯣꯔꯠ ꯑꯣꯐ ꯃꯌꯥꯝꯅ ꯍꯥꯏꯅꯕ ꯋꯥꯏꯈꯨ ꯀꯜꯆꯔꯒ ꯇꯥꯕꯗ ꯌꯥꯝ ꯅꯨꯡꯉꯥꯏꯇꯦꯕꯀꯣ꯫ ꯑꯗꯣ ꯑꯩꯈꯣꯏꯅ ꯀꯩꯔꯥꯛ ꯀꯜꯆꯔ ꯑꯃ, ꯑꯩꯈꯣꯏꯒꯤ ꯂꯦꯗꯔ ꯑꯃ ꯍꯥꯏꯖꯕ ꯇꯥꯔꯦꯀꯣ꯫ ꯑꯩꯈꯣꯏꯒꯤ ꯃꯥꯅ ꯃꯥꯅ ꯉꯝꯖꯕ ꯃꯑꯣꯡ ꯑꯃꯗ ꯄꯥꯏꯅꯔꯀꯥꯟꯁꯤꯗ, ꯑꯩꯈꯣꯏ ꯃꯌꯥꯝ ꯄꯨꯂꯞ ꯀꯥꯃꯤꯟꯅꯔꯀꯥꯟꯁꯤꯗ, ꯉꯁꯥꯏ ꯑꯩꯈꯣꯏ ꯂꯥꯟꯗꯦꯟꯅ ꯍꯥꯏꯈꯤꯕꯗꯣ, ꯑꯩꯈꯣꯏ ꯌꯥꯝ ꯐꯖꯕ, ꯌꯥꯝ ꯔꯤꯁꯔꯖꯦꯟ ꯑꯣꯏꯕ ꯃꯅꯤꯄꯨꯔ ꯑꯃ ꯁꯦꯝꯒꯠꯂꯀꯥꯟꯁꯤꯗ, ꯑꯩꯈꯣꯏ ꯃꯌꯥꯝ ꯆꯥꯎꯈꯠꯃꯤꯟꯅꯔꯀꯥꯟꯁꯤꯗ, now is the time for ꯑꯩꯈꯣꯏꯒꯤ ꯇ꯭ꯔꯥꯌꯦꯜ ꯑꯣꯐ ꯐꯥꯌꯔ ꯍꯥꯏꯖꯕ ꯇꯥꯔꯦꯀꯣ꯫ ꯑꯩꯈꯣꯏꯒꯤ ꯃꯩ ꯏꯛꯄ ꯃꯇꯝ ꯀꯟꯅ ꯏꯕꯅꯦꯕ꯫ ꯁꯤꯗꯩꯁꯤꯗ ꯑꯩꯈꯣꯏꯅ ꯂꯦꯞꯈꯠꯄ ꯉꯝꯍꯧ ꯇꯥꯔꯒꯗꯤ, ꯍꯌꯦꯡ ꯃꯅꯤꯄꯨꯔꯗ ꯑꯩꯈꯣꯏꯒꯤ ꯇꯨꯡꯒꯤ ꯑꯉꯥꯡꯁꯤꯡꯅ ꯑꯩꯈꯣꯏꯗ ꯌꯥꯝ ꯊꯤ ꯉꯥꯡꯉꯛꯀꯅꯦꯕ꯫ "ꯑꯁ, ꯅꯣꯏ ꯄꯨꯔꯥ ꯖꯣꯀꯔ ꯀꯥꯡꯕꯨꯅꯦ, ꯑꯍꯜ ꯂꯃꯟ ꯂꯩꯔꯝꯃꯤꯁꯤꯡ, ꯅꯣꯏ ꯃꯣꯕꯥꯏꯜꯁꯨ ꯄꯥꯏꯕ ꯃꯇꯝꯅꯤ, AI ꯊꯣꯛꯄ ꯃꯇꯝꯗ ꯅꯣꯏ ꯑꯗꯨꯃꯥꯏꯅ ꯇꯧꯔ ꯂꯩꯔꯤꯗꯨ" ꯀꯥꯏꯅ ꯍꯥꯏꯔꯛꯇꯧꯕ, ꯆꯍꯤ after 10 years down the line ꯁꯤ ꯍꯥꯏꯔꯛꯈꯤꯗꯣꯏꯅꯦꯕ꯫ ꯑꯗ ꯑꯩꯈꯣꯏꯒꯤ ꯑꯉꯥꯡꯁꯤꯡꯁꯤꯅ ꯍꯌꯦꯡ ꯇꯨꯡꯒꯤ ꯖꯦꯅꯦꯔꯦꯁꯟ, ꯁꯣꯝꯒꯤ ꯏꯆꯥꯁꯤꯡꯁꯤꯅ ꯑꯩꯈꯣꯏꯗ ꯋꯥꯔꯧꯔꯛꯇꯅꯕ ꯍꯥꯏꯖꯕ ꯇꯥꯔꯦꯀꯣ꯫ ꯈꯤꯇꯪ ꯂꯣꯏꯅꯃꯛ ꯁꯦꯀ꯭ꯔꯤꯐꯥꯏꯁ ꯇꯧꯕꯤꯌꯨ ꯍꯥꯏꯕ ꯅꯠꯇꯦꯀꯣ꯫ ꯈꯖꯤꯛ ꯈꯖꯤꯛ ꯉꯝꯕ ꯖꯒꯥꯗꯨꯗ ꯈꯤꯇꯪ ꯃꯇꯦꯡ ꯏꯇꯦꯡ ꯈꯔ ꯈꯔ ꯇꯧꯅꯔꯀꯥꯟꯁꯤꯗ ꯄꯨꯟꯅ ꯆꯥꯎꯈꯠꯃꯤꯟꯅꯕꯗ ꯀꯔꯤ ꯀꯥꯏꯒꯦ? ꯆꯥꯎꯈꯠꯃꯤꯟꯅꯁꯤ꯫ ꯑꯗꯨꯒ ꯑꯐꯕ ꯃꯤꯍꯨꯠ, ꯉꯁꯥꯏ ꯍꯥꯏꯕꯤꯔꯤꯕ ꯂꯟꯗꯟ ꯍꯥꯏ ꯑꯗꯨꯃꯥꯏꯅ ꯀꯩꯅꯣ ꯑꯃ, ꯑꯩꯈꯣꯏꯒꯤ ꯑꯦꯗꯚꯣꯀꯦꯁꯤ ꯑꯃ ꯇꯧꯕ ꯇꯥꯏ꯫ ꯃꯦꯗꯤꯌꯥꯒꯤꯁꯨ ꯃꯊꯧ ꯂꯩ, ꯅꯣꯔꯠ ꯏꯁ ꯋꯤꯟꯗꯣꯒꯤꯁꯨ ꯃꯊꯧ ꯂꯩ꯫ ꯀꯩꯒꯤꯅꯣ ꯍꯥꯏꯕ ꯀꯥꯟꯗꯗꯤ ꯑꯐꯕ ꯀꯦꯟꯗꯤꯗꯦꯠ ꯀꯅꯥꯅꯣ, ꯀꯔꯤ ꯑꯣꯏꯕ, ꯀꯔꯤ ꯃꯥꯅ ꯇꯧꯒꯗꯕꯁꯦ ꯀꯔꯤꯅꯣ, ꯂꯣ ꯁꯦꯝꯐꯝ ꯊꯣꯛꯄ ꯃꯍꯨꯠꯇ ꯊꯤꯀꯥ ꯇꯧ ꯂꯩꯔꯕ꯭ꯔꯥ, ꯆꯦꯡ ꯌꯦꯟꯕ ꯃꯍꯨꯠꯇ ꯑꯩꯈꯣꯏꯒꯤ ꯑꯐ ꯑꯐꯕ ꯈꯨꯟꯅꯥꯏꯒꯤ ꯈꯟꯕꯅ ꯐꯠꯇꯕ꯭ꯔꯥ, ꯅꯠꯇ꯭ꯔꯥ? ꯑꯗꯨꯒꯤ ꯄꯣꯠꯇꯨꯗ ꯀꯟꯁꯇ꯭ꯔꯛꯇꯤꯞ ꯑꯣꯏꯕ ꯃꯑꯣꯡ ꯑꯃꯗ the road up to the election ꯍꯥꯏꯖꯕ ꯇꯥꯔꯦꯀꯣ꯫ ꯁꯤꯒꯤꯁꯤꯗ ꯑꯩꯈꯣꯏꯒꯤ ꯃꯦꯗꯤꯌꯥꯒꯤꯁꯨ ꯑꯆꯧꯕ ꯔꯣꯜ ꯑꯃ ꯂꯩꯅ ꯈꯟꯖꯩ꯫ ꯃꯦꯗꯤꯌꯥꯅ ꯁꯦꯞ ꯇꯧꯔꯀꯥꯟꯁꯤꯗ ꯑꯐꯕ ꯈꯨꯟꯅꯥꯏ ꯑꯃ ꯄꯨꯔꯛꯅꯅꯕ ꯑꯐꯕ ꯂꯦꯖꯤꯁꯂꯦꯆꯔ ꯄꯨꯊꯣꯛꯄ ꯃꯊꯧ ꯇꯥꯏ ꯍꯥꯏꯕꯁꯦ ꯑꯅꯧꯕ ꯚꯣꯇꯔꯁ ꯑꯗꯒꯤ ꯍꯥꯟꯅ ꯒ꯭ꯌꯥꯟ ꯇꯥꯔꯝꯗꯕ ꯃꯤꯁꯤꯡꯗꯁꯨ ꯇꯥꯍꯟꯕ ꯑꯃ ꯃꯊꯧ ꯇꯥꯏ꯫ ꯁꯤꯗꯩꯁꯤꯗ ꯑꯩꯈꯣꯏ ꯈꯨꯟꯅꯥꯏꯁꯦ ꯈꯤꯇꯪ ꯑꯩꯈꯣꯏꯒꯤ ꯆꯥꯎꯈꯠꯄ ꯉꯝꯃꯛꯀꯅꯤ, ꯑꯐꯕ ꯃꯅꯤꯄꯨꯔ ꯑꯃ ꯑꯣꯏꯔꯛꯀꯅꯤ ꯍꯥꯏꯕꯒꯤ ꯍꯣꯞ ꯍꯥꯏꯖꯕ ꯇꯥꯔꯦꯀꯣ꯫ ꯁꯤꯗꯩꯁꯤꯗ ꯃꯌꯥꯝ ꯄꯨꯟꯅ ꯍꯣꯠꯅꯃꯤꯟꯅꯁꯦ ꯍꯥꯏꯅ ꯁꯨꯃꯥꯏꯅ ꯊꯝꯖꯒꯦ꯫ Okay, thank you very much. ꯌꯥꯝ ꯅꯨꯡꯉꯥꯏꯖꯩ ꯉꯁꯤꯒꯤ